ꯁꯦꯟꯕꯤ, ꯇꯥꯔꯤꯕ꯭ꯔꯣ ꯅꯪꯕꯣ? ꯁꯦꯟꯕꯤ, ꯊꯦꯡꯈ꯭ꯔꯦꯅꯦ꯫ ꯀꯩꯗꯧꯔꯒꯦ ꯃꯤ? ꯆꯠꯂꯝꯗꯥꯏꯁꯤꯗ ꯀꯣꯏꯂꯥꯎ ꯂꯥꯎꯕꯤꯗꯨꯕꯨ ꯀꯩꯒꯤꯅꯣ? ꯏꯃꯥꯒ ꯇꯥꯆꯧꯕꯒꯤ ꯍꯤꯗꯥꯛ ꯂꯥꯡꯊꯛꯇꯨ ꯂꯩꯔꯤꯕ꯭ꯔꯥꯅ ꯍꯪꯒꯦ ꯇꯧꯕꯅꯤꯅꯦ꯫ ꯐꯥꯏꯅꯥꯟꯁꯤꯌꯦꯜ ꯏꯌꯔ ꯑꯣꯏꯕꯁꯤꯗ ꯑꯣꯐꯤꯁꯁꯨ ꯊꯕꯛ ꯆꯤꯟꯃꯟꯕꯁꯤꯗ ꯉꯟꯅ ꯍꯜꯂꯛꯄ ꯅꯠꯇꯕꯅꯤꯅ ꯋꯥꯔꯤ ꯋꯥꯇꯥꯏ ꯁꯥꯟꯅꯕꯁꯨ ꯐꯪꯗꯦ꯫ ꯉꯥꯏꯈꯣ, ꯇꯥꯆꯧꯁꯨ ꯏꯃꯥꯁꯨ ꯎꯗꯦ, ꯀꯥꯏ ꯆꯠꯈꯤꯒꯦ? ꯑꯣ, ꯑꯩꯅ ꯋꯥꯠꯇꯅꯕ ꯂꯣꯏ ꯍꯣꯠꯅꯖꯔꯤꯌꯦ꯫ ꯑꯣ꯫ ꯃꯣꯏꯗꯤꯅꯦ, ꯇꯨꯝꯕ ꯐꯥꯎ ꯍꯧꯒꯠꯂꯝꯈꯤꯔꯣꯏ꯫ ꯁꯦꯟꯕꯤ, ꯑꯩꯈꯣꯏ ꯃꯥꯁꯤ ꯋꯥꯈꯜ ꯈꯔ ꯅꯨꯡꯉꯥꯏꯍꯟꯁꯤꯀꯣ꯫ ꯍꯥꯏꯗꯤ, ꯑꯩꯈꯣꯏ ꯄꯥꯕꯨꯡꯗꯨꯅ ꯉꯟꯅ ꯂꯩꯈꯤꯗꯕꯒ, ꯑꯗꯒꯤ ꯑꯩꯈꯣꯏ ꯇꯥꯆꯧꯁꯤꯅꯒ ꯃꯤꯔꯣꯟ ꯃꯤꯔꯤ ꯊꯨꯡꯗꯕꯅꯦ, ꯅꯨꯡꯁꯨꯛ ꯅꯨꯡꯖꯥ ꯅꯠꯇꯅ ꯂꯩꯕꯅꯦ꯫ ꯑꯗꯨ ꯉꯥꯏꯈꯣ, ꯑꯩꯈꯣꯏ ꯏꯃꯥꯒꯤ ꯍꯟꯗꯛ ꯌꯥꯝꯅ ꯑꯀꯥꯎꯕ, ꯍꯥꯏꯗꯤ ꯈꯨꯠꯇ ꯄꯥꯏꯔꯝꯕ ꯄꯣꯠ ꯀꯥꯎꯒꯟꯕ ꯈꯣꯠꯀꯟꯕ ꯃꯌꯥꯝ ꯑꯃ ꯇꯧꯔꯛꯏꯗꯅ, ꯑꯗꯨ ꯑꯩꯈꯣꯏꯅ ꯃꯇꯝ ꯆꯥꯅ ꯍꯣꯁꯄꯤꯇꯥꯜꯗ ꯆꯠꯇꯨꯅ ꯗꯣꯛꯇꯔꯒ ꯇꯥꯟꯅꯔꯒ ꯋꯥꯔꯤ ꯋꯥꯇꯥꯏ ꯁꯥꯟꯅꯕꯗꯒꯤ ꯗꯥꯛꯇꯔꯒꯤ ꯍꯤꯗꯥꯛ ꯂꯥꯡꯊꯛ ꯆꯥꯡ ꯅꯥꯏꯅ ꯐꯖꯅ ꯆꯥꯕꯗꯒꯤ ꯍꯦꯟꯖꯜꯂꯛꯇ꯭ꯔꯦꯗꯅꯀꯣ꯫ ꯍꯥꯏꯗꯤ ꯍꯦꯟꯖꯜꯂꯛꯇ꯭ꯔꯦ꯫ ꯌꯥꯝ ꯐꯒꯠꯂꯛꯑꯦꯕ꯫ ꯍꯣꯏ꯫ ꯑꯗꯨꯅ ꯏꯃꯥꯒꯤ ꯍꯤꯗꯥꯛ ꯂꯥꯡꯊꯛ ꯑꯋꯥꯠ ꯑꯄꯥ ꯃꯌꯥꯝꯗꯨ ꯅꯪꯅ ꯀꯨꯞꯅ ꯌꯦꯡꯁꯤꯟꯒꯗꯕꯅꯤꯀꯣ꯫ ꯌꯦꯡꯁꯤꯜꯂꯤꯕ꯫ ꯑꯗꯣ ꯅꯆꯥꯅꯨꯄꯤꯗꯤ? ꯏꯃꯨꯡꯗ ꯂꯥꯏꯔꯤꯛ ꯄꯥꯍꯧꯔꯤꯌꯦ꯫ ꯑꯣ, ꯐꯩ, ꯀꯩꯁꯨ ꯀꯥꯏꯗꯦ꯫ ꯀ꯭ꯂꯥꯁ 9 ꯍꯥꯏꯕꯁꯤꯗꯤ ꯃꯦꯇ꯭ꯔꯤꯛ ꯅꯛꯁꯜꯂꯛꯑꯕꯅꯤꯗꯣ꯫ ꯑꯗꯨꯅ ꯑꯣꯖꯥ ꯑꯣꯏꯕꯤ ꯃꯃꯥ ꯏꯕꯦꯝꯃꯅ ꯈꯔ ꯀꯨꯞꯅ ꯌꯦꯡꯁꯤꯜꯂꯣꯅꯦꯀꯣ꯫ ꯀꯥꯏꯗꯩ ꯋꯥꯅꯣꯗ? ꯏꯃꯨꯡꯒꯤ ꯃꯀꯨꯞ ꯃꯇꯥ ꯃꯌꯥꯝꯕꯨ ꯍꯣꯠꯅꯒꯗ꯭ꯔꯥ? ꯊꯕꯛ ꯑꯃꯕꯨ ꯅꯪꯅꯕ ꯆꯦꯟꯒꯗ꯭ꯔꯥ, ꯑꯃꯕꯨ ꯅꯪꯅꯕ ꯆꯦꯟꯒꯗ꯭ꯔꯥ? ꯃꯣꯏ ꯂꯥꯏꯔꯤꯛ ꯄꯥꯕ ꯌꯦꯡꯁꯤꯟꯕꯒ ꯁꯪꯄꯣꯟꯇꯦ꯫ ꯍꯣꯔꯦꯟꯅꯦ, ꯃꯣꯏꯒꯤ ꯇ꯭ꯌꯨꯁꯟ ꯑꯣꯖꯥ ꯂꯥꯛꯑꯒ ꯃꯥꯏꯅ ꯌꯦꯡꯁꯤꯟꯖꯅꯤ ꯀꯩꯅꯣ꯫ ꯑꯣ, ꯐꯔꯦ, ꯐꯔꯦ꯫ ꯅꯆꯟꯅꯨꯄꯤ ꯉꯥꯟꯊꯣꯏꯗꯤ? ꯍꯣ, ꯃꯥꯅꯕꯨ ꯀꯥꯏꯗ ꯂꯩꯔꯨꯅꯦꯒꯦ? ꯇꯨ, ꯁꯪꯒꯣꯏꯗ ꯗ꯭ꯔꯃꯥ ꯇꯝꯃꯕꯅꯤꯗꯣꯅ ꯂꯩꯈ꯭ꯔꯕꯅꯦ ꯁꯤꯗꯩꯁꯤꯗ꯫ ꯍꯩ, ꯑꯩꯅ ꯃꯥꯒꯤ ꯗ꯭ꯔꯃꯥ ꯇꯝꯕꯤꯅꯕ ꯑꯣꯖꯥ ꯑꯃ ꯍꯥꯏꯅꯕꯗꯨꯕꯨ ꯂꯥꯛꯏꯕ꯭ꯔꯣ? ꯂꯥꯛꯏ, ꯂꯥꯛꯏ꯫ ꯑꯣ꯫ ꯉꯁꯥꯏꯅ ꯂꯥꯛꯈ꯭ꯔꯕꯅꯤ꯫ ꯇꯟꯕꯨ ꯇꯟꯗ꯭ꯔꯥ ꯈꯪꯗꯤꯌꯦ꯫ ꯑꯩ ꯑꯣꯏꯔꯗꯤꯅꯦ, ꯇꯟꯕꯅ ꯂꯣꯏꯅꯤꯕꯣ꯫ ꯁꯦꯟꯕꯤ, ꯑꯩꯒꯤ ꯏꯆꯟꯅꯨꯄꯤꯁꯤ ꯃꯇꯣꯝꯇ ꯌꯥꯎꯖꯕꯅꯤ꯫ ꯄꯤꯁꯛ ꯄꯤꯛꯂꯤꯉꯩꯗꯒꯤ ꯑꯥꯔꯠ ꯑꯦꯟ ꯀꯜꯆꯔꯗ ꯉꯥꯎꯖꯔꯒ ꯍꯧꯖꯔꯛꯄꯅꯤ꯫ ꯃꯔꯝ ꯑꯁꯤꯃꯛꯅ ꯀꯜꯆꯔ ꯌꯨꯅꯤꯚꯔꯁꯤꯇꯤꯒꯤ ꯃꯍꯩꯔꯣꯏ ꯑꯣꯏꯔꯤꯕꯅꯤ꯫ ꯀꯜꯆꯔ ꯌꯨꯅꯤꯚꯔꯁꯤꯇꯤꯒꯤ ꯃꯍꯩꯔꯣꯏ ꯍꯥꯏꯕꯁꯤꯗꯤ, ꯌꯦꯡꯉꯣ, ꯂꯤꯂꯥ ꯗ꯭ꯔꯃꯥ ꯇꯝꯕ, ꯔꯤꯍꯔꯁꯦꯜ ꯇꯧꯕ ꯍꯥꯏꯁꯤꯗꯤ ꯃꯈꯣꯏꯒꯤꯗꯤ ꯄꯔꯥ ꯍꯣꯔꯥꯏꯔꯤꯕꯅꯤꯅꯦ, ꯁꯦꯟꯕꯤ꯫ ꯍꯣ, ꯑꯗꯨꯕꯨ ꯑꯣꯏꯕ, ꯂꯤꯂꯥ ꯇꯝꯃꯤꯅꯤ, ꯗ꯭ꯔꯃꯥ ꯇꯝꯃꯤꯅꯦꯅꯁꯨ ꯇꯞꯅ ꯏꯪꯅ ꯇꯧꯔꯗꯤ ꯐꯔꯣꯏꯗ꯭ꯔꯣ? ꯀꯩꯗꯧꯔꯤꯕ? ꯀꯅꯥꯅꯕꯨ ꯉꯥꯏꯍꯥꯛ ꯂꯩꯒ ꯙꯣꯟ ꯑꯃꯨꯛ ꯊꯤꯟꯒꯠꯂꯛꯀꯅꯤ, ꯏꯁꯩ ꯑꯃꯨꯛ ꯁꯛꯀꯠꯂꯛꯀꯅꯤ, ꯖꯒꯣꯏ ꯑꯃꯨꯛ ꯁꯥꯒꯠꯂꯛꯀꯅꯤ꯫ ꯑꯩꯅ ꯃꯔꯣꯟ ꯑꯃ ꯈꯪꯒꯟꯕꯅꯦ꯫ ꯈꯪꯄ꯭ꯔꯦꯛ ꯈꯪꯄ꯭ꯔꯦꯛ ꯍꯦꯛꯇ ꯈꯪꯉꯦꯕ ꯑꯩꯗꯤ꯫ ꯍꯩ, ꯑꯗꯨꯗꯤ ꯅꯪ ꯈꯪꯗꯅꯕ ꯅꯅꯥꯗꯨ ꯃꯦꯟꯁꯟ ꯌꯥꯗ꯭ꯔꯣ? ꯏꯁ꯫ ꯉꯥꯏꯈꯣꯅꯦ, ꯅꯪꯅ ꯈꯪꯄ꯭ꯔꯦꯛ ꯈꯪꯄ꯭ꯔꯦꯛ ꯈꯪꯉꯤꯗꯨꯕꯨ ꯅꯠꯇꯦ, ꯌꯥꯝ ꯇꯣꯏꯅ ꯈꯪꯒꯜꯂꯤꯗꯨ ꯉꯜꯂꯤꯉꯩꯁꯤꯗ ꯗꯣꯛꯇꯔ ꯑꯃ ꯇꯥꯟꯅꯍꯧꯕꯅ ꯐꯗꯣꯏꯔꯣ? ꯍꯦꯔꯥ, ꯑꯣꯟꯊꯣꯛ ꯑꯣꯟꯊꯣꯛꯄ꯫ ꯑꯩꯗꯤ ꯉꯥꯎꯁꯨ ꯉꯥꯎꯗꯅ, ꯅꯥꯁꯨ ꯅꯥꯗꯅ ꯀꯩꯗꯧꯕꯩ ꯗꯣꯛꯇꯔ ꯇꯥꯟꯅꯗꯣꯔꯤꯒꯦ? ꯅꯣꯏ ꯍꯧꯅꯕꯤꯅꯦ, ꯗꯣꯛꯇꯔ ꯂꯦꯅꯤꯟꯗ ꯆꯠꯂꯨ, ꯑꯗꯨ ꯆꯠꯂꯨ꯫ ꯍꯩꯅꯗꯦꯀꯣ, ꯇꯧ ꯂꯥꯜꯂꯒꯅꯨ꯫ ꯐꯔꯦꯁꯦ, ꯐꯔꯦꯁꯦ꯫ ꯑꯩꯁꯨ ꯑꯣꯐꯤꯁ ꯊꯦꯡꯈ꯭ꯔꯅꯤ, ꯆꯠꯂꯒꯦ꯫ ꯑꯗꯨ ꯅꯪꯒꯤꯅꯦ, ꯃꯇꯥꯡ ꯆꯥꯗꯅ ꯈꯪꯂꯥꯎ ꯈꯪꯂꯥꯎ ꯂꯥꯎꯕꯤꯗꯣ, ꯑꯗꯨꯗꯤ ꯇꯣꯛꯑꯣꯏ꯫ ꯍꯣꯏ꯫ ꯍꯥꯏꯗꯤ ꯌꯨꯝꯁꯤꯗ ꯂꯩꯔꯤꯕ ꯍꯨꯏ ꯍꯧꯗꯣꯡꯗꯒꯤ ꯀꯅꯥꯗꯒꯤꯁꯦ ꯑꯩ ꯐꯥꯎꯗꯅꯦ ꯈꯪꯗꯕ ꯅꯨꯃꯤꯠ ꯑꯝꯇ ꯌꯥꯎꯗꯦ꯫ ꯌꯥꯔꯦꯕ꯫ ꯑꯗꯨꯒ ꯑꯩ ꯉꯁꯤꯗꯤ ꯅꯉꯣꯟꯗ ꯋꯥꯐꯝ ꯑꯃ ꯍꯥꯏꯒꯦ꯫ ꯀꯩ ꯋꯥꯅꯣ? ꯁꯤꯅꯤ, ꯅꯪꯁꯦ ꯁ꯭ꯀꯨꯜꯒꯤ ꯑꯣꯖꯥꯅꯤꯗꯅ꯫ ꯁ꯭ꯀꯨꯜꯒꯤ ꯑꯣꯖꯥ ꯑꯣꯏꯔꯒ ꯁꯨꯇꯤ ꯑꯗꯨꯝ ꯂꯧꯔꯒ ꯌꯨꯝꯗ ꯂꯩꯕꯁꯤꯗꯤ ꯐꯖꯃꯟꯗꯦ ꯀꯣ? ꯍꯣꯏ꯫ ꯀ꯭ꯂꯥꯁ ꯂꯧꯕꯁꯨ ꯃꯊꯧ ꯇꯥꯏ꯫ ꯑꯗꯨ ꯅꯪ ꯃꯇꯝ ꯀꯨꯏꯔꯦ ꯅꯪꯅ ꯁꯨꯇꯤ ꯂꯧꯔ ꯂꯧꯔ ꯂꯩꯔꯤꯁꯦ꯫ ꯃꯗꯨ ꯇꯨꯡꯗ ꯑꯐꯕ ꯁꯨꯡꯑꯣꯏ ꯑꯣꯏꯔꯣꯏ꯫ ꯍꯣꯏ꯫ ꯀꯝꯄ꯭ꯂꯦꯟ ꯁꯣꯏꯗꯅ ꯂꯥꯛꯀꯅꯤ, ꯁꯦꯟꯕꯤ꯫ ꯅꯪ ꯁ꯭ꯀꯨꯜ ꯆꯠꯅꯕ ꯇꯧꯀꯣ꯫ ꯑꯧ꯫ ꯑꯗꯣ ꯏꯃꯥꯒꯤ ꯍꯤꯗꯥꯛ ꯂꯥꯡꯊꯛ ꯃꯌꯥꯝꯗꯣ ꯅꯪ ꯀꯨꯞꯅ ꯌꯦꯡꯁꯤꯜꯂꯨꯀꯣ꯫ ꯌꯦꯡꯁꯤꯜꯂꯤꯃꯤ꯫ ꯐꯔꯦ, ꯐꯔꯦ, ꯑꯩ ꯆꯠꯂꯨꯈꯤꯒꯦꯀꯣ꯫ ꯍꯣꯏ꯫ ꯑꯁ, ꯃꯣꯏꯅꯗꯤ ꯈꯪꯗ꯭ꯔꯤꯕ, ꯑꯩꯅ ꯁꯣꯝꯗ ꯂꯥꯏꯔꯤꯛꯇꯤ ꯍꯩꯇꯅ ꯑꯣꯖꯥ ꯑꯣꯏꯁꯤꯜꯂꯨꯔꯦ꯫ ꯑꯉꯥꯡ ꯂꯥꯏꯔꯤꯛ ꯇꯥꯛꯄ ꯍꯩꯇꯗꯅ ꯃꯊꯥ ꯁꯥꯔꯤꯁꯦ ꯀꯅꯥꯝꯇ ꯍꯦꯛ ꯈꯪꯕꯤꯄꯣꯠꯇꯦꯕ꯫ ꯏꯃꯥ! ꯏꯃꯥ! ꯍꯣꯏ, ꯏꯃꯥ! ꯈꯪꯉꯤꯅꯦꯍꯦ! ꯅꯠꯇꯦ, ꯀꯔꯤ ꯑꯉꯥꯡꯅꯣ ꯁꯤꯕꯣ? ꯇꯞꯅ ꯏꯪꯅ ꯀꯧꯕ ꯌꯥꯗ꯭ꯔꯥ ꯏꯃꯤ ꯅꯪꯕꯣ? ꯀꯩꯅꯣ ꯏꯃꯥ? ꯅꯪ ꯑꯗꯨ ꯌꯥꯝ ꯈꯪꯒꯜꯂꯤꯗꯨꯕꯣ? ꯈꯪꯗ꯭ꯔꯗꯤ ꯀꯩꯅꯣ? ꯅꯪꯅ ꯏꯔꯦꯟꯖꯅ ꯂꯥꯛꯑꯦꯔꯒ, "ꯏꯃꯥ, ꯄꯩꯁꯥ ꯑꯗꯨ ꯈꯛꯇ ꯄꯤꯌꯨ, ꯐꯤꯔꯣꯟ ꯑꯗꯨ ꯂꯩꯕꯤꯌꯨ, ꯑꯗꯨ ꯆꯥꯒꯦ, ꯑꯗꯨꯗ ꯆꯠꯀꯦ"꯫ ꯑꯩꯕꯨ ꯅꯣꯡꯇ ꯈꯪꯕ꯭ꯔꯣ? ꯍꯥ? ꯈꯪꯕ꯭ꯔꯥ ꯍꯥꯏꯕ? ꯃꯤ ꯃꯅꯤꯡꯁꯤꯗ ꯁꯤꯜꯂꯒ, "ꯏꯃꯥ, ꯂꯥꯏꯔꯤꯛꯁꯤꯃꯁꯨ ꯑꯃꯨꯛ ꯄꯥꯏꯔꯝꯃꯦ꯫ ꯂꯥꯏꯔꯤꯛꯁꯦ ꯑꯩ ꯑꯈꯪꯕꯤꯅꯦꯁꯦ ꯅꯪꯕꯨ ꯀꯥꯎꯕ꯭ꯔꯥ ꯍꯥꯏꯃꯤ ꯅꯪꯕꯣ?" ꯏꯃꯥ, ꯑꯩꯈꯣꯏ ꯅꯦꯅꯦꯗꯤ? ꯅꯣꯏ ꯅꯅꯦꯅꯕꯨ ꯀꯥꯏꯗ ꯑꯣꯏꯔꯨꯅꯤꯒꯦ? ꯇꯨ, ꯑꯥꯗ, ꯁꯪꯒꯣꯏꯗ꯫ ꯏꯃꯥ, ꯀꯩꯅꯣꯝ ꯍꯥꯏꯒꯦꯕꯀꯣ꯫ ꯑꯩꯈꯣꯏ ꯅꯦꯅꯦ ꯑꯩꯈꯣꯏꯅ ꯇꯝꯂꯤꯕ ꯗ꯭ꯔꯃꯥꯁꯦ ꯀꯨꯔꯪꯒꯅ ꯌꯦꯅꯤ ꯀꯧꯋꯦꯕꯀꯣ꯫ ꯇꯧꯔꯦ ꯁꯤ꯫ ꯊꯧꯅꯥ ꯐꯕꯤ ꯃꯩꯇꯩ ꯅꯤꯡꯊꯧꯒꯤ ꯃꯆꯥꯅꯨꯄꯤꯅꯦ ꯍꯥꯏꯕ꯫ ꯑꯁꯥꯝꯗꯅꯦ ꯔꯥꯅꯤ ꯑꯣꯏꯔꯝꯃꯦ ꯍꯥꯏꯌꯦꯕꯀꯣ ꯏꯃꯥ꯫ ꯑꯗꯨꯒꯅꯦ ꯏꯃꯥ, ꯑꯁꯥꯝꯁꯦ ꯊꯥꯏꯅꯗꯤ ꯀꯔꯤ, ꯑꯍꯣꯝ ꯀꯧꯔꯝꯃꯦꯌꯦ꯫ ꯑꯗꯨꯒꯅꯦ ꯑꯩꯈꯣꯏ ꯃꯅꯤꯄꯨꯔꯁꯤꯅꯅꯦ ꯃꯣꯒ꯭ꯂꯧ ꯀꯧꯔꯝꯃꯦ ꯍꯥꯏꯔꯤꯕ꯫ ꯌꯥꯔꯦꯍꯦ! ꯀꯔꯤꯅꯣꯅꯦ ꯃꯁꯤꯕꯣ? ꯅꯠꯇꯦ, ꯑꯗꯨꯕꯨ ꯅꯪ ꯄꯔꯤꯈ꯭ꯌꯥꯗ ꯆꯪꯕ꯭ꯔꯣ? ꯍꯥ? ꯅꯪ ꯄꯔꯤꯈ꯭ꯌꯥꯗ ꯍꯪꯗꯧꯗꯣ? ꯄꯥꯎꯆꯣ, ꯆꯠꯂꯣ, ꯆꯠꯂꯣ꯫ ꯄꯥꯎꯆꯣ ꯏꯃꯦ꯫ ꯑꯣ, ꯄꯥꯖꯔꯤꯕꯗꯣ ꯈꯪꯗꯕ ꯌꯥꯎꯔꯕ? ꯏꯃꯥ, ꯁꯤ ꯑꯝꯇ ꯇꯥꯛꯄꯤꯌꯣ꯫ ꯏꯃꯥ, ꯁꯤ ꯑꯝꯇ ꯇꯥꯛꯄꯤꯌꯣ꯫ ꯇꯨ, ꯁꯤꯁꯦ ꯈꯪꯗ꯭ꯔꯦꯕ꯫ ꯏꯕꯦꯝꯃ, ꯏꯃꯥꯅꯦ, ꯅꯪꯒꯤ ꯁꯤꯁꯦ ꯏꯃꯥ ꯍꯩꯅꯗꯦꯀꯣ꯫ ꯍꯣꯔꯦꯟꯅꯦ, ꯅꯣꯏꯒꯤ ꯇ꯭ꯌꯨꯁꯟ ꯑꯣꯖꯥ ꯂꯥꯛꯑꯒ ꯇꯥꯍꯜꯂꯨ, ꯏꯃꯥ ꯍꯩꯅꯗꯦ꯫ ꯇ꯭ꯌꯨꯁꯟ ꯑꯣꯖꯥꯅ ꯆꯤꯟꯐꯥ ꯄꯨꯔꯝꯃꯣ ꯍꯥꯏꯕꯩꯅꯦꯕ, ꯏꯃꯥ꯫ ꯀꯃꯥꯏꯅ ꯇꯧꯅꯤ ꯑꯩꯗꯤ? ꯁꯤ ꯈꯪꯗ꯭ꯔꯦꯕ꯫ ꯅꯪꯕꯨ ꯒ꯭ꯔꯦꯖꯨꯑꯦꯠꯀꯤ ꯑꯣꯖꯥ ꯅꯠꯇ꯭ꯔꯣ? ꯁꯤ ꯑꯝꯇ ꯇꯥꯛꯄꯤꯌꯣꯕ, ꯏꯃꯥ꯫ ꯍꯣꯏꯅꯦꯍꯦ, ꯑꯣꯖꯥ ꯑꯣꯏꯔꯁꯨ ꯁꯤ ꯑꯩꯒꯤ ꯑꯔꯧ ꯁꯕꯖꯦꯛ ꯅꯠꯇꯦ ꯍꯥꯏꯔꯦꯗꯅ꯫ ꯀꯩ ꯑꯉꯥꯡꯅꯣꯅꯦ ꯁꯤꯕꯣ? ꯑꯗꯨꯗꯤ ꯏꯃꯥ, ꯅꯪ ꯑꯪꯀꯗꯤ ꯇꯥꯛꯄ ꯍꯩꯕ꯭ꯔꯥ? ꯈꯪꯉꯦꯍꯦ! ꯀꯩꯅꯣꯅꯦꯍꯦ? ꯏꯕꯦꯝꯃ, ꯅꯪ ꯑꯪꯀ ꯍꯥꯏꯗꯣ ꯏꯃꯥ ꯑꯣꯟꯊꯣꯛꯅ ꯍꯩꯅꯈꯤꯗ꯭ꯔꯦꯗꯀꯣ ꯁꯩꯇꯥ꯫ ꯇꯤꯟꯖꯜꯂꯦ ꯇꯥꯗꯦꯗꯣ, ꯈꯥꯏꯗꯣꯛꯑꯦ ꯇꯥꯗꯦꯗꯣ, ꯄꯨꯔꯤꯔꯦ ꯇꯥꯗꯦ, ꯌꯦꯟꯅꯔꯦ ꯇꯥꯗꯦ꯫ ꯏꯃꯥꯅꯦ, ꯇꯤꯂꯥꯏ ꯈꯨꯝꯕꯤ ꯌꯥꯝ ꯆꯨꯏꯌꯦ ꯃꯤꯌꯥ꯫ ꯍꯥꯏꯔꯨꯕ ꯑꯃꯠꯇ ꯈꯪꯉꯤ ꯀꯧꯏ, ꯑꯃꯠꯇ ꯍꯥꯏꯗꯦ ꯏꯃꯥ꯫ ꯑꯗꯨ ꯌꯥꯝ ꯍꯩꯇꯕꯗꯨꯅ ꯑꯣꯖꯥ ꯑꯣꯏꯔꯒ ꯁꯥꯇ꯭ꯔꯁꯤꯡꯁꯤꯅ ꯀꯩ ꯍꯩꯗꯣꯏꯅꯣ ꯏꯃꯥ? ꯍꯩꯃꯥ, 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 ꯍꯩꯃꯥ꯫ ꯍꯣꯏ, ꯌꯨꯝꯂꯣꯟ ꯀꯩꯔꯣꯟꯅꯕ ꯂꯣꯏ ꯇꯥꯕ ꯇꯥꯔꯦꯅꯦ ꯅꯪꯕꯣ꯫ ꯏꯁ, ꯏꯕꯦꯝꯃ, ꯅꯃꯥ ꯑꯩꯁꯦ ꯊꯥꯏꯅ ꯃꯇꯝ ꯑꯃꯗꯅꯦ, ꯁꯤꯡꯖꯨ ꯀꯀꯥꯗꯣ ꯁꯣꯏꯔꯦꯔꯒ ꯌꯣꯜꯂꯝꯃꯤꯕ ꯅꯨꯄꯤꯅꯤꯅꯦ, ꯅꯨꯄꯤ꯫ ꯏꯃꯥ, ꯅꯪ ꯁꯤꯡꯖꯨꯁꯨ ꯌꯣꯜꯂꯝꯕ꯭ꯔꯣ? ꯌꯣꯜꯂꯝꯃꯤ꯫ ꯑꯩꯁꯦ ꯍꯧꯖꯤꯛꯀꯥꯟꯗꯤ ꯅꯣꯏꯒꯤ ꯇꯤꯌꯨꯁꯟ ꯑꯗꯣ ꯌꯨꯝꯗ ꯀꯧꯔꯒ ꯇꯧꯅꯔꯦꯗꯅ꯫ ꯊꯥꯏꯅ ꯑꯩꯈꯣꯏ ꯃꯇꯝꯗꯗꯤ ꯆꯠ ꯆꯠꯇꯅ ꯑꯣꯖꯥꯒꯤ ꯃꯌꯨꯝꯗ ꯇꯧꯔꯝꯃꯦ꯫ ꯑꯣꯖꯥꯒꯤ ꯃꯌꯨꯝꯁꯤꯗ ꯑꯩꯅ ꯇꯤꯌꯨꯁꯟ ꯆꯠꯄꯁꯤꯗꯅꯦ, ꯊꯝꯕꯧꯁꯦ ꯐꯖꯈ꯭ꯔꯕꯁꯦ ꯌꯣꯜꯂꯒ ꯂꯩꯔꯝꯃꯦꯅꯦ꯫ ꯑꯗꯗꯤ ꯑꯩꯁꯦ ꯁꯤꯡꯖꯨꯁꯦ ꯍꯦꯛꯇ ꯁꯣꯏꯅꯤꯡꯉꯛꯄꯅꯤ꯫ ꯃꯗꯨꯗꯅꯦ, ꯊꯝꯕꯧꯗꯣ ꯂꯩꯔꯦꯔꯒ ꯁꯤꯡꯖꯨ ꯁꯣꯏꯔꯦꯔꯒ ꯌꯣꯜꯂꯒ ꯂꯩꯊꯣꯛꯄꯅꯤꯗꯅ꯫ ꯑꯗꯨꯒꯅꯦ, ꯅꯃꯥ ꯑꯩꯅ ꯅꯣꯏꯒꯤ BAꯗꯣ ꯂꯣꯏꯔꯛꯏꯁꯦ ꯊꯥꯗꯒ ꯂꯣꯏꯔꯛꯄ ꯅꯠꯇꯦ ꯏꯕꯦꯝꯃ꯫ ꯀꯃꯥꯏꯅ ꯂꯣꯏꯔꯛꯏꯅꯣ ꯏꯃꯥ? ꯑꯩꯒ ꯁꯛ ꯃꯥꯟꯅꯕꯤ, ꯅꯪꯒꯤ ꯅꯗꯣꯝꯆꯥ ꯑꯩꯒꯤ ꯐꯥꯏꯕꯣꯛ, ꯀꯔꯤ ꯍꯥꯏꯔꯦ ꯅꯣꯏꯒꯤ ꯅꯔꯣꯟꯗꯅ, ꯀꯔꯤ ꯍꯥꯏꯔꯦ? ꯇ꯭ꯌꯨꯔꯅꯤꯡ ꯍꯥꯏꯕ꯭ꯔꯥ? ꯇꯨꯔꯅꯤꯡ ꯍꯥꯏꯕ ꯅꯠꯇꯦ ꯃꯤ, ꯇ꯭ꯋꯤꯟꯁ ꯍꯥꯏꯕꯅꯤ ꯃꯤ ꯏꯃꯥ꯫ ꯍꯣꯏꯍꯦ, ꯍꯣ, ꯑꯗꯨꯒꯤ ꯅꯗꯣꯝꯆꯥꯗꯣ, ꯑꯗꯨꯅ ꯆꯠ ꯆꯠꯇꯅ ꯊꯥꯔꯨꯔꯦꯒ ꯂꯣꯏꯁꯤꯜꯂꯤꯕ BAꯅꯤꯅꯦ ꯏꯕꯦꯝꯃ꯫ ꯑꯁ, ꯂꯣꯏꯔꯦꯍꯦ꯫ ꯑꯗꯣ ꯏꯃꯥ, ꯀꯩꯅꯣꯝ ꯍꯪꯒꯦꯅꯦ꯫ ꯍꯩꯇ꯭ꯔꯤ ꯈꯨꯍꯩꯇꯗꯨꯒ ꯒ꯭ꯔꯦꯖꯨꯑꯦꯠꯀꯤ ꯑꯣꯖꯥ ꯀꯃꯥꯏ ꯑꯣꯏꯔꯛꯏꯅꯣ? ꯇꯣꯂꯣꯞꯀꯗꯤ ꯌꯥꯝ ꯆꯥꯎ ꯆꯥꯏꯗꯨꯗꯤ ꯏꯃꯥꯅ꯫ ꯏꯆꯥꯅ ꯈꯪꯅꯤꯡꯉꯤꯗꯣ ꯏꯃꯥ ꯍꯥꯏꯒꯦꯀꯣ꯫ ꯆꯥꯏ ꯆꯥꯏ, ꯏꯃꯥꯁꯦ ꯇꯣꯂꯣꯞꯀꯗꯤ ꯌꯥꯝ ꯌꯥꯝ ꯐꯪꯈ꯭ꯔ ꯄꯣꯠꯅꯤ꯫ ꯁꯦ ꯁꯦ, ꯅꯣꯏꯒꯤ BAꯗꯣ ꯂꯣꯏꯁꯤꯟꯕꯗꯒꯤꯗꯤꯅꯦ, ꯅꯃꯥ ꯑꯩꯁꯦ ꯂꯩꯀꯥꯏꯗꯨꯗꯅꯦ, ꯀꯂꯥꯁ ꯋꯥꯡꯕꯤ ꯅꯨꯄꯤꯅꯤ, ꯀꯂꯥꯁ ꯋꯥꯡꯕꯤ ꯅꯨꯄꯤꯅꯤ ꯍꯥꯏꯗꯅ ꯑꯝꯇꯣꯏꯕ ꯂꯣꯏꯔꯦꯅꯦ꯫ ꯑꯗꯒꯤꯗꯤꯅꯦ, ꯀꯂꯥꯁ ꯑꯋꯥꯡꯕꯤꯅꯦ ꯍꯥꯏꯔꯛꯄꯗꯒꯤꯗꯤ ꯑꯩꯁꯨ ꯅꯣꯏꯒꯤ ꯒꯣꯔꯃꯦꯟꯒꯤ ꯊꯕꯛꯇꯣ ꯑꯃꯗꯤ ꯇꯧꯅꯤꯡꯉꯦꯅꯦ ꯅꯪꯕꯣ꯫ ꯑꯗꯨꯏꯁꯨ ꯃꯊꯛꯇꯅꯦ ꯏꯕꯦꯝꯃ, ꯅꯄꯥꯁꯦ ꯃꯁꯛꯀꯗꯤ ꯐꯖꯗ꯭ꯔꯣ? ꯃꯤ ꯊꯥꯏꯅ ꯐꯤꯂꯝꯒꯒ ꯀꯨꯝꯃꯝꯃꯤꯕꯅꯦ꯫ ꯑꯗꯨꯗꯒꯤꯗꯤꯅꯦ, ꯅꯣꯏ ꯅꯄꯥꯁꯤꯁꯨ ꯑꯩꯅ ꯄꯥꯝꯖꯜꯂꯛꯑꯕ ꯈꯪꯕ꯭ꯔꯥ? ꯑꯗꯩꯗ ꯑꯩꯗꯤ ꯃꯤꯑꯣꯏ ꯂꯥꯂꯨꯁꯦ ꯆꯥꯗꯕꯅꯤꯅ ꯒꯣꯔꯃꯦꯟꯒꯤ ꯊꯕꯛꯁꯦ ꯑꯃ ꯇꯧꯔꯒ ꯐꯥꯔꯒꯦ ꯍꯥꯏꯕꯁꯦ ꯑꯩꯁꯦ ꯈꯜꯂꯦꯕ꯫ ꯃꯗꯒꯤꯗꯤ ꯏꯕꯦꯝꯃ ꯑꯩꯅꯅꯦ ꯈꯪꯉꯕ꯭ꯔꯥ, ꯒꯣꯔꯃꯦꯟꯒꯤ ꯊꯕꯛ ꯀꯧꯔꯛꯄꯁꯤꯡꯁꯦ ꯑꯩꯅ ꯊꯥꯖꯟꯕ ꯄꯔꯤꯈ꯭ꯌꯥꯁꯤ ꯂꯦꯞꯇꯅ ꯊꯥꯕꯅꯤꯅꯦ꯫ ꯑꯗꯨꯒꯗꯤ ꯀꯔꯤ ꯍꯥꯏꯔꯦ, ꯋꯥꯏ ꯁꯤꯠꯄꯤꯒꯤ ꯊꯕꯛ ꯇꯧꯕꯗꯣ ꯀꯔꯤ ꯍꯥꯏꯔꯦ, ꯃꯨꯅꯤꯁꯤꯄꯥꯂꯤꯇꯤ ꯍꯥꯏꯕ꯭ꯔꯥ? ꯑꯁ꯫ ꯍꯣ ꯍꯣ ꯍꯣ, ꯑꯗꯨꯒꯤ ꯋꯥꯏ ꯁꯤꯠꯄꯒꯤ ꯄꯔꯤꯈꯥꯒꯗꯣ ꯊꯥꯔꯦ꯫ ꯎꯆꯤꯟ ꯅꯥꯆꯤꯟꯅꯗꯤ ꯈꯜꯂꯛꯇꯕꯩ ꯋꯥꯅꯤꯁꯦ꯫ ꯑꯗꯨꯒꯅꯦ ꯏꯕꯦꯝꯃ, ꯃꯊꯪꯗꯗꯤꯅꯦ, ꯒꯣꯔꯃꯦꯟꯒꯤ ꯊꯕꯛ ꯑꯃꯃꯨꯛ ꯀꯧꯔꯛꯄꯗꯣ ꯊꯥꯖꯜꯂꯦꯅꯦ꯫ ꯑꯗꯨꯒꯗꯤ ꯈꯜꯂꯛꯇꯅ ꯂꯥꯏꯕꯛꯁꯦ ꯐꯗꯅ ꯉꯁꯤꯗꯤ ꯒꯦꯖꯔꯦꯠꯀꯤ ꯑꯣꯖꯥ ꯑꯣꯏꯔꯤꯁꯤꯅꯤ꯫ ꯑꯁ, ꯂꯣꯏꯔꯦ꯫ ꯑꯦ, ꯑꯗꯨ ꯏꯃꯥ, ꯀꯩꯅꯣꯝꯒ ꯍꯪꯒꯦꯕꯀꯣ꯫ ꯀꯩꯅꯣ? ꯂꯩꯉꯥꯛꯀꯤ ꯁ꯭ꯀꯨꯜꯗ ꯑꯣꯖꯥ ꯑꯣꯏꯔꯤꯕꯁꯤꯡꯁꯦ ꯏꯃꯥꯍꯣꯏꯒꯨꯝꯕ ꯉꯥꯛꯇꯔꯣ? ꯆꯠꯊꯣꯛꯑꯣꯗ, ꯑꯣꯟꯊꯣꯛ ꯑꯣꯟꯊꯣꯛꯄ ꯋꯥꯕꯨ ꯍꯦꯛ ꯉꯥꯡꯉꯤ꯫ ꯏꯕꯦꯝꯃ, ꯍꯩꯈ꯭ꯔ ꯍꯩꯈ꯭ꯔꯕ, ꯐꯥꯎꯈ꯭ꯔ ꯐꯥꯎꯈ꯭ꯔꯕ ꯑꯣꯖꯥ ꯌꯥꯝ ꯂꯩꯈ꯭ꯔ ꯄꯣꯠꯅꯤ꯫ ꯅꯃꯥ ꯑꯩꯈꯣꯏꯁꯤꯅꯅꯦ, ꯑꯈꯟꯅꯕ ꯑꯣꯖꯥ, ꯏꯁꯄꯤꯁꯦꯂꯥ꯫ ꯑꯁ, ꯏꯁꯄꯤꯁꯦꯂꯥ ꯍꯥꯏꯕ ꯅꯠꯇꯦ ꯏꯃꯥ, ꯏꯁꯄꯤꯁꯦꯜ ꯍꯥꯏꯕꯅꯦ ꯃꯤ꯫ ꯍꯣꯏꯍꯦ, ꯑꯩ ꯑꯍꯩꯕ ꯑꯃ ꯍꯥꯏꯔ ꯂꯣꯏꯔꯗꯨꯗ ꯀꯔꯤꯅꯣ ꯈꯪꯗꯦ꯫ ꯑꯗꯣ ꯏꯃꯥ, ꯑꯈꯟꯅꯕ ꯑꯣꯖꯥ ꯍꯥꯏꯁꯦ ꯀꯩꯀꯩ ꯇꯥꯛꯄꯤꯒꯦ? ꯍꯩꯃꯥ, ꯅꯪ ꯈꯪꯗ꯭ꯔꯤꯕꯔꯣ? ꯈꯪꯗꯦ꯫ ꯇꯜꯂꯤꯍꯦ, ꯑꯗꯨꯛ ꯆꯥꯎꯔꯒ ꯍꯧꯖꯤꯛꯐꯥꯎ ꯈꯪꯉꯝꯗꯦ꯫ ꯑꯩ ꯍꯥꯏꯔꯒꯦꯀꯣ, ꯅꯃꯥ ꯑꯩꯁꯦ ꯒꯦꯖꯔꯦꯠꯀꯤ ꯑꯣꯖꯥꯅꯤꯅꯅꯦ, ꯁꯥꯔꯤ ꯃꯇꯦꯛ ꯑꯃꯒ ꯍꯥꯏꯒꯠꯂꯦꯔꯒꯅꯦꯀꯣ, ꯀꯦꯔꯦꯔꯒ ꯏꯁꯀꯨꯟꯗ ꯆꯠꯂꯦ꯫ ꯏꯁꯀꯨꯟꯁꯦ ꯌꯧꯔꯦꯔꯒꯁꯦ ꯀꯂꯥꯁꯗ ꯆꯪꯉꯦ꯫ ꯀꯂꯥꯁꯗ ꯆꯪꯉꯦꯔꯒ ꯑꯉꯥꯡꯁꯤꯡꯁꯦ ꯉꯥꯏꯍꯥꯛ ꯌꯦꯡꯉꯦꯅꯦꯀꯣ ꯑꯩꯅ꯫ ꯑꯗꯨꯒꯁꯦ, "ꯁꯦ, ꯁꯦ, ꯁꯦ, ꯑꯉꯥꯡꯁꯥ, ꯁꯤꯗꯒꯤꯅ ꯁꯤ ꯐꯥꯎꯁꯤꯅꯅꯦ, ꯍꯌꯦꯡ ꯌꯨꯝꯗ ꯐꯥꯔꯛꯑꯣꯀꯣ, ꯍꯣꯝꯋꯥꯛꯅꯤꯀꯣ, ꯍꯣꯝꯋꯥꯛ꯫" ꯍꯥꯏ ꯕꯦꯝꯕꯦꯝ꯫ ꯑꯦ, ꯏꯃꯥ, ꯕꯨꯕꯣꯛ ꯂꯥꯛꯑ ꯃꯥꯜꯂꯦ꯫ ꯕꯨꯕꯣꯛ, ꯑꯩ ꯁꯤꯗ ꯂꯩꯌꯦ꯫ ꯑꯩꯅꯗꯤ ꯇꯨꯝ ꯍꯧꯒꯠꯂꯝꯈꯤꯔꯣꯏ ꯈꯜꯂꯤꯅꯦꯕ꯫ ꯅꯪꯕꯨ ꯀꯗꯥꯏꯗ ꯂꯩꯒꯦ? ꯃꯥꯏꯕ ꯃꯥꯏꯕꯤ ꯁꯤꯗ ꯂꯩꯌꯦ꯫ ꯑꯣꯏꯔꯝꯒꯅꯤ꯫ ꯑꯩꯉꯣꯟꯗ ꯁꯦꯝꯖꯜꯂꯤ ꯑꯣꯏꯔꯝꯒꯅꯤ ꯑꯁꯦ, ꯑꯩ ꯈꯪꯉꯦ꯫ ꯑꯩ ꯈꯪꯉꯕꯅꯦ꯫ ꯇꯨꯃꯤꯟꯅ ꯂꯩꯌꯣ, ꯏꯃꯥ꯫ ꯃꯃꯥ! ꯀꯩꯅꯣ ꯇꯣꯛꯀꯅꯨꯍꯦ꯫ ꯂꯥꯛꯑꯣ, ꯂꯥꯛꯑꯣ, ꯂꯥꯛꯑꯣ꯫ ꯂꯥꯛꯑꯣ, ꯂꯥꯛꯑꯣ, ꯂꯥꯛꯑꯣ꯫ ꯕꯨꯕꯣꯛ, ꯍꯥꯎ꯫ ꯕꯥꯆꯧ ꯅꯣꯏꯅꯤ ꯀꯥꯏ ꯆꯠꯂꯨꯏꯅꯣ? ꯅꯣꯏ ꯕꯥꯆꯧꯒꯤꯅꯦ ꯂꯥꯏ ꯈꯣꯏꯔꯝꯃꯨꯕꯅꯤꯗ꯫ ꯑꯣ꯫ ꯍꯩꯃꯥ, ꯍꯩꯃꯥ, ꯍꯩꯃꯥ꯫ ꯇꯣ, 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 ꯇꯣ꯫ ꯑꯩꯅ ꯍꯧꯖꯤꯛ ꯍꯥꯏꯕꯗꯣ ꯆꯨꯝꯃꯗ꯭ꯔꯥ? ꯁꯤ ꯆꯨꯝꯃꯗ꯭ꯔꯥ ꯑꯩꯅ ꯍꯥꯏꯕꯗꯣ? ꯇꯨꯃꯤꯟꯅ ꯂꯩꯌꯨ꯫ ꯍꯟꯗꯛ ꯃꯔꯛꯁꯦ ꯑꯩꯅ ꯏꯃꯨꯡꯁꯤꯗ ꯂꯩꯕ ꯃꯤꯁꯤꯡꯁꯦ ꯁꯨꯡꯌꯦꯡ ꯌꯦꯡꯅꯤꯡꯗ꯭ꯔꯤꯁꯦ ꯀꯩꯒꯤꯅꯣ ꯍꯥꯏꯕꯁꯦ ꯆꯤꯡꯅꯩꯌꯦꯕ꯫ ꯍꯩꯃꯥ, ꯏꯃꯥ꯫ ꯑꯗꯨꯒꯗꯤ ꯏꯕꯦꯝꯃ꯫ ꯏꯃꯥꯅ ꯃꯁꯩꯁꯤꯗ ꯀꯅꯥꯒꯤ ꯃꯥꯏꯕ ꯃꯥꯏꯕꯤ ꯂꯥꯏ ꯇꯤꯟ ꯃꯟꯇ꯭ꯔ ꯖꯥꯗꯨ ꯇꯧꯁꯜꯂꯨꯏꯁꯦ ꯑꯩꯉꯣꯟꯁꯤꯗ ꯌꯨꯝꯁꯤꯗ ꯂꯩꯅꯤꯡꯗꯅꯕꯅ ꯇꯧꯁꯜꯂꯨꯏ ꯅꯠꯇ꯭ꯔꯥ? ꯍꯩꯃꯥ, ꯏꯃꯧ ꯏꯕꯦꯝꯃ꯫ ꯏꯃꯥꯒꯤꯗꯣ ꯑꯩ ꯌꯨꯝꯁꯤꯗ ꯂꯩꯍꯟꯅꯤꯡꯗ꯭ꯔꯤ ꯅꯠꯇ꯭ꯔꯣ? ꯍꯩꯃꯥ, ꯏꯃꯥ꯫ ꯅꯣꯏꯅ ꯂꯩꯍꯟꯅꯤꯡꯗꯕ ꯌꯨꯝꯁꯦ ꯑꯩꯅ ꯁꯨꯡꯂꯩ ꯂꯩꯕꯤꯔꯣꯏ꯫ ꯑꯩ ꯂꯩꯕꯤꯔꯣꯏ ꯍꯥꯏꯁꯦ꯫ ꯑꯁ, ꯀꯃꯥꯏꯅ ꯇꯧꯅꯤ ꯇꯧꯔꯤꯁꯤꯗꯤ? ꯏꯃꯥ! ꯑꯩꯈꯣꯏ ꯏꯃꯥꯁꯦ ꯅꯣꯡꯃ ꯅꯣꯡꯃꯒꯤ ꯃꯀꯣꯛ ꯆꯥꯛꯄ ꯁꯨꯝ ꯍꯦꯟꯖꯜꯂꯛꯏꯅꯦꯁꯦ꯫ ꯏꯕꯦꯝꯃ, ꯏꯃꯨꯡꯒꯤ ꯊꯕꯛ ꯏꯪꯈꯥꯡ ꯃꯌꯥꯝꯁꯤꯡꯁꯦ ꯃꯥꯅ ꯂꯣꯏꯅ ꯇꯧꯕꯒꯤ ꯋꯥꯗꯅ ꯇꯧꯖꯔꯤꯅꯤ, ꯏꯕꯦꯝꯃ꯫ ꯀꯥꯏꯗꯩꯅꯣ ꯕꯨꯕꯣꯛ? ꯌꯨꯝꯒꯤ ꯊꯕꯛ ꯏꯪꯈꯥꯡꯗꯤꯅꯦ ꯑꯩꯈꯣꯏ ꯅꯦꯅꯦꯅ ꯂꯣꯏ ꯇꯧꯋꯦ꯫ ꯍꯩꯃꯥ꯫ ꯑꯩꯈꯣꯏ ꯃꯥ ꯇꯧꯔꯤꯁꯤꯗꯤꯅꯦ ꯏꯁꯧ ꯂꯥꯡꯕ ꯍꯥꯏꯕ ꯊꯕꯛꯇꯣ ꯑꯗꯨ ꯈꯛꯇꯅꯦ ꯕꯨꯕꯣꯛ꯫ ꯍꯩꯃꯥ, ꯅꯃꯥ ꯇꯥꯔꯒ ꯑꯃꯨꯛ ꯁꯥꯎꯔꯛꯑꯅꯤ, ꯏꯕꯦꯝꯃ꯫ ꯇꯥꯔꯁꯅꯨ ꯕꯨꯕꯣꯛ꯫ ꯍꯩꯃꯥ꯫ ꯕꯦꯝꯕꯦꯝ, ꯅꯣꯏ ꯃꯥꯅ ꯍꯧꯖꯤꯛ ꯆꯣꯡꯉꯒ ꯁꯨꯃꯥꯏꯅ ꯆꯦꯟꯕꯗꯣ꯫ ꯑꯆꯧꯕ, ꯑꯁ, ꯏꯊꯣꯛ ꯅꯨꯡꯉꯥꯏꯈꯤꯗ꯭ꯔꯦ꯫ ꯏꯃꯥ ꯏꯕꯥꯅꯤꯅ, ꯅꯕꯣꯛ ꯏꯕꯥꯅꯤꯅ ꯂꯝꯕꯤꯗ ꯂꯥꯛꯄꯗꯅꯦ, ꯌꯣꯡ ꯑꯃ ꯆꯣꯡꯉꯒ ꯆꯦꯟꯈꯤꯕꯀꯣ꯫ ꯑꯗꯨ ꯌꯥꯝ ꯃꯥꯟꯖꯥꯠꯅꯤ꯫ ꯍꯩꯃꯥ꯫ ꯌꯣꯡ ꯊꯦꯡꯅꯔꯛꯏꯔꯣ ꯕꯥꯆꯧ? ꯊꯦꯡꯅꯔꯛꯏꯅ꯫ ꯑꯌꯥ꯫ ꯑꯆꯧꯕ, ꯅꯪꯁꯦ ꯏꯟꯊꯣꯛꯅ ꯅꯨꯡꯉꯥꯏꯈꯤꯗ꯭ꯔꯦꯗ꯫ ꯅꯅꯥꯎ ꯅꯨꯄꯤꯅꯒ ꯈꯔ ꯁꯥꯎꯒꯟꯕꯅꯦ꯫ ꯅꯪꯁꯤꯗꯤ꯫ ꯕꯨꯕꯣꯛ꯫ ꯍꯥꯎꯅꯦꯍꯦ, ꯍꯩꯃꯥ, ꯑꯩꯈꯣꯏ ꯉꯥꯏꯈꯣꯅꯦꯍꯦ꯫ ꯅꯪꯒꯤꯅꯦ, ꯑꯆꯥꯄꯣꯠ ꯂꯩꯔꯛꯄ ꯀꯣꯛꯇꯤ ꯀꯥꯎꯔꯦꯗꯅ꯫ ꯑꯩ ꯉꯁꯥꯏꯈꯩꯅꯦ ꯂꯥꯏꯔꯤꯛ ꯄꯥꯕꯗ ꯆꯥꯛ ꯂꯥꯝꯗ ꯂꯩꯔꯝꯃꯤꯅꯦꯕꯀꯣ꯫ ꯁꯤ ꯆꯥꯔꯒ ꯂꯥꯏꯔꯤꯛ ꯄꯥꯊꯣꯛꯎꯔꯒꯦꯀꯣ, ꯕꯨꯕꯣꯛ꯫ ꯕꯥꯆꯧ, ꯑꯩ ꯆꯪꯉꯒꯦꯀꯣ꯫ ꯍꯣꯏ, ꯍꯣꯏ꯫ ꯏꯕꯨꯡꯉꯣ ꯑꯆꯧꯕ, ꯆꯪꯉꯁꯤ ꯂꯥꯛꯑꯣ꯫ ꯃꯃꯥ! ꯑꯩꯁꯦ, ꯅꯍꯥꯟꯁꯨ ꯑꯩꯈꯣꯏ ꯕꯦꯝꯕꯦꯝꯅ ꯍꯥꯏꯔꯤꯕ, ꯑꯉꯥꯡ ꯃꯆꯥꯗꯧꯅ ꯂꯩꯕꯅꯤꯅꯅꯦ, ꯌꯥꯝ ꯀꯨꯏꯅ ꯍꯤꯡꯒꯅꯤ, ꯁꯤꯔꯣꯏ ꯍꯥꯏꯀꯣ꯫ ꯍꯣꯏ, ꯍꯣꯏ, ꯍꯣꯏ꯫ ꯑꯗꯨꯅ ꯆꯨꯝꯃꯦ, ꯆꯨꯝꯃꯦ꯫ ꯑꯩꯗꯤ ꯏꯃꯥ ꯁꯨꯡꯁꯤ ꯁꯤꯕꯤꯔꯣꯏ꯫ ꯁꯤꯔꯣꯏ, ꯁꯤꯔꯣꯏ, ꯁꯤꯔꯣꯏ꯫ ꯂꯥꯛꯑꯣ, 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 ꯆꯪꯉꯁꯤ ꯂꯥꯛꯑꯣ꯫ ꯆꯪꯉꯣꯏ, ꯑꯩꯗꯤ ꯁꯤꯗ ꯁꯥꯟꯅꯍꯧꯅꯤ꯫ ꯍꯩꯃꯥ, ꯅꯪ ꯀꯔꯤ ꯁꯥꯟꯅꯈꯤꯒꯦ ꯍꯥꯏꯕꯅꯣ? ꯏꯊꯟꯇ ꯁꯥꯟꯅꯗꯧ ꯅꯠꯇꯦ꯫ ꯀꯅꯥꯒ ꯁꯥꯟꯅꯗꯣꯏꯅꯣ? ꯑꯩꯈꯣꯏ ꯍꯧꯗꯣꯡ ꯑꯔꯥꯡꯕꯤꯒ ꯁꯥꯟꯅꯗꯣꯏꯅꯤ꯫ ꯍꯩꯃꯥ, ꯑꯩꯈꯣꯏ ꯍꯧꯗꯣꯡ ꯑꯔꯥꯡꯕꯤꯕꯨ ꯃꯤꯔꯣꯟ ꯉꯥꯡꯕ ꯉꯝꯕ꯭ꯔꯅꯦ, ꯏꯕꯨꯡꯉꯣ? ꯃꯥꯗꯤ ꯃꯩꯇꯩꯂꯣꯟ ꯊꯣꯛꯑꯦ, ꯏꯁꯩꯁꯨ ꯐꯖꯅ ꯍꯩ, ꯈꯪꯉꯕ? ꯍꯩꯃꯥ꯫ ꯑꯩꯅ ꯇꯝꯕꯤꯕꯗꯒꯤ꯫ ꯑꯗꯣ ꯃꯤ ꯃꯌꯥꯝ ꯃꯃꯥꯡꯗꯗꯤ ꯉꯥꯡꯉꯨ ꯌꯥꯗꯦꯕꯀꯣ꯫ ꯏꯕꯥꯅꯤꯈꯛ ꯂꯩꯔꯀꯥꯟꯗꯗꯤ ꯃꯥ ꯐꯖꯅ ꯉꯥꯡꯉꯦꯕ, ꯏꯃꯥ꯫ ꯑꯣ, ꯑꯣ, ꯑꯣ꯫ ꯍꯣ, ꯑꯗꯨ ꯑꯣꯏꯔꯗꯤꯅꯦ, ꯍꯧꯗꯣꯡ ꯑꯔꯥꯡꯕꯤꯗꯣ ꯀꯧꯔꯒꯅꯦ, ꯅꯪ ꯁꯥꯟꯅꯍꯧꯔꯣꯀꯣ꯫ ꯑꯗꯣ ꯏꯃꯥ, ꯋꯥ ꯑꯃꯒ ꯍꯥꯏꯒꯦ꯫ ꯑꯩꯈꯣꯏ ꯏꯅꯥꯎꯅꯨꯄꯤ ꯁꯛꯍꯦꯟꯕꯤꯁꯤꯅ ꯅꯍꯥꯟ ꯅꯣꯡꯃ ꯃꯣꯏ ꯀꯥꯗꯒꯤ ꯑꯩꯈꯣꯏ ꯏꯇꯩꯅꯦꯅ ꯂꯩꯔꯤꯕ ꯑꯉꯥꯎ ꯑꯐꯩꯁꯦ ꯁꯤꯖꯈ꯭ꯔ ꯐꯗꯝꯅꯤꯒ ꯍꯥꯏ꯫ ꯑꯩ ꯌꯥꯝ ꯅꯨꯡꯉꯥꯏꯇꯦꯀꯣ ꯑꯗꯨꯃꯥꯏꯅ ꯍꯥꯏꯕꯗꯣ꯫ ꯍꯣꯏ, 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 ꯍꯥꯏꯍꯜꯂꯣꯏꯌꯦ, ꯍꯥꯏꯍꯜꯂꯣꯏ꯫ ꯑꯩ ꯆꯪꯉꯒꯦꯀꯣ, ꯅꯅꯥꯎꯅꯨꯄꯤꯒꯤ ꯊꯕꯛ ꯏꯪꯈꯥꯡꯁꯤꯡꯁꯦ ꯑꯩ ꯃꯇꯦꯡ ꯈꯔ ꯄꯥꯡꯉꯨꯈꯤꯒꯦ꯫ ꯍꯣꯏ, ꯃꯃꯥ꯫ ꯍꯦ, ꯑꯗꯨꯒꯅꯦ, ꯅꯪꯒꯤ ꯈꯪꯂꯥꯎ ꯈꯪꯂꯥꯎ ꯂꯥꯎꯕꯗꯣ ꯇꯧꯒꯅꯨꯀꯣ꯫ ꯅꯆꯟꯅꯨꯄꯤꯒꯤꯅꯦ, ꯗ꯭ꯔꯃꯥꯒꯤ ꯑꯣꯖꯥꯁꯨ ꯂꯥꯛꯈ꯭ꯔꯦ꯫ ꯗ꯭ꯔꯃꯥ ꯇꯝꯕꯗꯅꯦ, ꯑꯀꯥꯏꯕ ꯄꯤꯒꯅꯨꯀꯣ, ꯑꯆꯧꯕ꯫ ꯋꯥꯁꯪꯒꯣꯏꯗ ꯇꯝꯃꯤꯁꯦ? ꯍꯣꯏ, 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 ꯍꯣꯏ꯫ ꯑꯩ ꯆꯪꯉꯒꯦꯀꯣ꯫ ꯍꯣꯏ, ꯏꯃꯥ, ꯑꯩ ꯈꯪꯉꯦ, ꯂꯣꯏꯅ ꯈꯪꯉꯤ꯫ ꯑꯩꯈꯣꯏ ꯏꯃꯥꯅ ꯄꯪꯇꯥꯛꯇ ꯇꯥꯛꯏ꯫ ꯁꯤꯡꯒꯦ ꯁꯤꯡꯒꯦ ꯇꯧꯔꯝꯕꯅꯤ꯫ ꯃꯥꯅ ꯄꯪꯉꯤ ꯄꯪꯉꯤ ꯍꯥꯏꯕꯗ ꯁꯨꯝ ꯄꯪꯁꯤꯜꯂꯛꯄ꯭ꯔꯥ ꯀꯩꯅꯣꯝ ꯇꯧꯔꯦꯗ ꯑꯩꯁꯤ꯫ ꯍꯥꯏ, ꯑꯩꯈꯣꯏ ꯑꯃꯨꯕꯤꯗꯨ ꯀꯗꯥꯏ ꯂꯩꯈ꯭ꯔꯦ? ꯃꯨꯕꯤ! ꯑꯃꯨꯕꯤ! ꯏꯕꯦꯝꯃ, ꯁꯤ ꯂꯥꯛꯑꯣ꯫ ꯀꯥꯎꯏ, ꯏꯕꯦꯝꯃ ꯄꯜꯍꯧꯗꯕꯩ ꯈꯨꯝꯃꯛꯇ꯭ꯔꯤꯅꯤ꯫ ꯍꯧꯗꯣꯡ ꯑꯃꯣꯝꯅꯦ ꯁꯤ ꯀꯥꯎꯊꯣꯛꯎꯕ ꯑꯩꯅ꯫ ꯑꯃꯨꯕꯤ, ꯑꯩ ꯗꯥꯛꯇꯔꯅ ꯍꯥꯏꯔꯛꯄ ꯋꯥ ꯈꯔ ꯍꯥꯏꯒꯦꯕꯀꯣ꯫ ꯑꯩꯅ ꯍꯥꯏꯔꯤꯈꯩ ꯍꯥꯏꯌꯨ꯫ ꯑꯩꯅ ꯇꯧꯔꯤꯈꯩ ꯇꯧꯔꯛꯎꯀꯣ꯫ ꯇꯧꯔꯛꯀꯦꯕ꯫ ꯑꯒꯣꯔꯐꯣꯕꯤꯌꯥ ꯍꯥꯏꯕꯁꯤ ꯑꯒꯣꯔꯐꯣꯕꯤꯌꯥ ꯍꯥꯏꯕꯁꯤ ꯃꯤꯌꯥꯝ ꯇꯤꯟꯕ ꯎꯕꯗ ꯃꯤꯌꯥꯝ ꯇꯤꯟꯕ ꯎꯕꯗ ꯑꯀꯤꯕ ꯐꯥꯎꯕ ꯂꯥꯏꯅꯥꯅꯤ꯫ ꯑꯀꯤꯕ ꯐꯥꯎꯕ ꯂꯥꯏꯅꯥꯅꯤ꯫ ꯑꯣ, ꯂꯥꯏꯅꯥꯅꯤ꯫ ꯑꯣ, ꯂꯥꯏꯅꯥꯅꯤ꯫ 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 ꯒ꯭ꯌꯥꯟ ꯃꯥꯡꯕ꯫ ꯒ꯭ꯌꯥꯟ ꯃꯥꯡꯕ꯫ ꯑꯗꯒꯤ ꯈꯞ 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 ꯆꯤꯡꯕ꯫ ꯈꯞ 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 ꯆꯤꯡꯕ꯫ ꯑꯗꯒꯤ ꯃꯇꯤꯟ ꯀꯣꯡꯒꯣꯟ ꯀꯥꯕ꯫ ꯃꯇꯤꯟ ꯀꯣꯡꯒꯣꯟ ꯀꯥꯕ꯫ ꯋꯥꯟꯊꯕ꯫ ꯋꯥꯟꯊꯕ꯫ ꯉꯥꯏꯍꯥꯛ ꯁꯣꯔ ꯍꯣꯟꯗꯕ꯫ ꯉꯥꯏꯍꯥꯛ ꯁꯣꯔ ꯍꯣꯟꯗꯕ꯫ ꯃꯁꯤ ꯑꯩꯈꯣꯏꯒꯤ ꯂꯣꯟꯗ ꯃꯁꯤ ꯑꯩꯈꯣꯏ ꯂꯣꯟꯗ ꯁꯥꯔꯩ ꯍꯧꯕ ꯀꯧꯏ꯫ ꯁꯥꯔꯩ ꯍꯧꯕ ꯀꯧꯏ꯫ ꯑꯣ, ꯁꯥꯔꯩ ꯍꯧꯕ ꯀꯧꯏ꯫ ꯑꯣ, ꯁꯥꯔꯩ ꯍꯧꯕ ꯀꯧꯏ꯫ ꯁꯥꯔꯩ ꯍꯧꯕ ꯀꯧꯏ꯫ ꯁꯥꯔꯩ ꯍꯧꯕ ꯀꯧꯏ꯫ ꯑꯗꯒꯤ ꯗꯥꯛꯇꯔꯒꯤ ꯃꯔꯣꯟꯗꯅ ꯗꯥꯛꯇꯔꯒꯤ ꯃꯔꯣꯟꯗꯅ ꯏꯄꯤꯂꯦꯞꯁꯤ ꯀꯧꯏ꯫ ꯏꯄꯤꯂꯦꯞꯁꯤ ꯀꯧꯏ꯫ ꯌꯥꯔꯦ, ꯌꯥꯔꯦ, ꯅꯪ ꯋꯥꯔꯅꯤ꯫ ꯌꯥꯔꯦ, ꯌꯥꯔꯦ, ꯋꯥꯔꯦ꯫ ꯅꯪ ꯄꯣꯊꯥꯔꯨꯔꯣ ꯌꯥꯔꯦ ꯍꯥꯏꯕ꯫ ꯅꯪ ꯄꯣꯊꯥꯔꯨꯔꯣ ꯌꯥꯔꯦ ꯍꯥꯏꯕ꯫ ꯑꯩꯒꯤ ꯃꯇꯧꯒ ꯁꯨꯝ ꯇꯝ ꯂꯩꯔꯦ꯫ ꯑꯩꯒꯤ ꯃꯇꯧꯒ ꯁꯨꯝ ꯇꯝ ꯂꯩꯔꯦ꯫ ꯑꯂꯥꯡꯕꯤ, ꯑꯩ ꯁꯥꯎꯔꯛꯑꯣꯔꯥ ꯅꯪ? ꯑꯂꯥꯡꯕꯤ, ꯑꯩ ꯁꯥꯎꯔꯛꯑꯣꯔꯥ ꯅꯪ? ꯑꯩꯈꯣꯏ ꯏꯃꯥ ꯇꯥꯛꯊꯣꯛꯑꯣꯔꯥ? ꯑꯩꯈꯣꯏ ꯏꯃꯥ ꯇꯥꯛꯊꯣꯛꯑꯣꯔꯥ? ꯑꯩ ꯄꯪꯉꯦꯅ ꯎꯁꯤꯠꯇ꯭ꯔꯤꯔꯥ? ꯑꯩ ꯄꯪꯉꯦꯅ ꯎꯁꯤꯠꯇ꯭ꯔꯤꯔꯥ? ꯍꯣꯏ ꯏꯃꯥ! ꯍꯣꯏ ꯏꯃꯥ! ꯑꯩꯈꯣꯏ ꯑꯔꯥꯡꯕꯤꯅ ꯑꯩꯒꯤ ꯃꯇꯧ ꯇꯝ ꯂꯩꯔꯦ꯫ ꯑꯩꯈꯣꯏ ꯑꯔꯥꯡꯕꯤꯅ ꯑꯩꯒꯤ ꯃꯇꯧ ꯇꯝ ꯂꯩꯔꯦ꯫ ꯑꯩ ꯀꯃꯥꯏꯅ ꯇꯧꯅꯤ ꯇꯧꯔꯤꯁꯤꯗꯤ? ꯑꯩ ꯀꯃꯥꯏꯅ ꯇꯧꯅꯤ ꯇꯧꯔꯤꯁꯤꯗꯤ? ꯃꯁꯤ ꯈꯨꯄꯥꯛꯅ ꯊꯥꯒꯦꯗ꯫ ꯃꯁꯤ ꯈꯨꯄꯥꯛꯅ ꯊꯥꯒꯦꯗ꯫ ꯃꯤ ꯎꯁꯤꯠꯇꯕ꯫ ꯃꯤ ꯎꯁꯤꯠꯇꯕ꯫ ꯑꯩꯉꯣꯟꯗꯒ ꯐꯨꯏꯌꯦ꯫ ꯑꯩꯉꯣꯟꯗꯒ ꯐꯨꯏꯌꯦ꯫ ꯃꯁꯤ ꯆꯣꯡꯈꯠꯂꯒ ꯊꯥꯒꯦ꯫ ꯃꯁꯤ ꯆꯣꯡꯈꯠꯂꯒ ꯊꯥꯒꯦ꯫ ꯃꯥꯅ ꯑꯩꯒꯤ ꯇꯧꯐꯝ ꯇꯝꯃꯗꯤ ꯃꯁꯤ ꯑꯩ ꯖꯒꯣꯏ ꯁꯥꯕꯒꯤ ꯃꯑꯣꯡꯗ ꯆꯦꯟꯒꯦ, ꯃꯥ ꯆꯦꯟꯕ ꯌꯦꯡꯒꯦꯀꯣ꯫ ꯃꯌꯥ ꯃꯦꯟꯁꯤꯟꯗ ꯌꯥꯔꯔꯣꯏ꯫ ꯃꯌꯥ ꯃꯦꯟꯁꯤꯟꯗ ꯌꯥꯔꯔꯣꯏ꯫ ꯁꯦ, ꯍꯞ! ꯑꯩꯅ ꯍꯥꯏꯕꯗꯤꯅꯦ, ꯗꯥꯛꯇꯔꯅ ꯑꯩꯁꯦ ꯈꯣꯡ ꯈꯨꯠꯁꯦ ꯁꯤꯡꯅꯕ ꯁꯥꯖꯦꯜ ꯇꯧ, ꯏꯁꯩ ꯇꯥꯔꯒ ꯖꯒꯣꯏ ꯁꯥꯎ ꯍꯥꯏꯌꯦꯕ꯫ ꯑꯗꯣ ꯑꯩ ꯖꯒꯣꯏ ꯁꯥꯒꯦꯕ꯫ ꯅꯪ ꯋꯥꯀꯥ ꯋꯥꯀꯥꯒꯤ ꯏꯁꯩꯗꯣ ꯁꯛꯑꯣꯕ, ꯑꯔꯥꯡꯕꯤ꯫ ꯁꯥꯒꯦ, ꯁꯥꯒꯦ꯫ ꯐꯖꯔꯦ, ꯐꯖꯔꯦ꯫ ꯑꯩꯈꯣꯏ ꯏꯆꯟꯅꯨꯄꯤꯒꯤ ꯗ꯭ꯔꯃꯥ ꯇꯝꯃꯤꯁꯦ ꯌꯦꯡꯉꯨꯁꯤ ꯂꯥꯛꯑꯣ꯫ ꯑꯣ, ꯅꯤꯡꯊꯧꯅ ꯃꯄꯥꯝ ꯂꯝꯗꯝ ꯑꯣꯏꯍꯜꯂꯕ ꯁꯔꯨꯏ ꯆꯔꯥꯏ ꯂꯝꯗꯝꯗꯒꯤ ꯈꯣꯡꯂꯦꯡꯂꯛꯂꯦꯗꯅ ꯀꯨꯔꯪꯒ ꯅꯩꯔꯤ꯫ ꯏꯆꯦꯝꯁꯤ, ꯅꯅꯥꯎ ꯍꯟꯖꯔꯛꯂꯦ꯫ ꯔꯥꯅꯤ, ꯃꯍꯥꯔꯥꯅꯤ, ꯑꯍꯣꯝ ꯂꯩꯄꯥꯛꯀꯤꯅ ꯁ꯭ꯋꯔꯒꯗꯦꯕ ꯔꯥꯖꯦꯁꯣꯔꯒꯤ ꯃꯍꯥꯔꯥꯅꯤ ꯀꯨꯔꯪꯒ ꯅꯌꯅꯤ꯫ ꯃꯤꯡꯊꯣꯜ ꯑꯁꯤꯗ ꯑꯩꯒꯤꯗꯤ ꯆꯥꯎꯊꯣꯛꯄ ꯂꯩꯖꯗꯦ꯫ ꯃꯩꯇꯩ ꯅꯤꯡꯊꯧ ꯏꯇꯣꯟ ꯏꯕꯨꯡꯉꯣ ꯆꯤꯡꯊꯪ ꯈꯣꯝꯕꯒꯤ ꯃꯃꯣꯝꯂꯣꯏ ꯐꯣꯡꯗ ꯂꯣꯛꯄꯤꯅꯤ ꯑꯩꯗꯤ꯫ ꯂꯥꯏꯔꯦꯝꯕꯤ ꯃꯀꯨꯝ ꯅꯤꯡꯊꯤꯕꯤ ꯅꯪꯅ ꯏꯟꯗ꯭ꯔꯕꯪꯁ ꯑꯁꯤꯗ ꯂꯦꯡꯁꯤꯜꯂꯛꯄꯗꯒꯤ ꯔꯥꯅꯤ ꯂꯩꯔꯥꯡ ꯈꯨꯗꯤꯡꯃꯛ ꯀꯕꯣꯀꯪ ꯃꯄꯥꯟ ꯑꯣꯟꯈ꯭ꯔꯦ꯫ ꯏꯆꯦꯝꯁꯤ꯫ ꯒꯝꯂꯥꯗ ꯍꯧꯔꯤꯕ ꯂꯩꯔꯥꯡꯗꯤ ꯅꯥꯞꯄꯒꯤ ꯅꯥꯆꯣꯝ ꯅꯠꯇꯦ꯫ ꯅꯤꯡꯊꯧꯔꯦꯜ ꯑꯁꯤꯅ ꯃꯥꯒꯤ ꯃꯤꯠꯃꯥꯡꯗ ꯂꯩꯇꯦꯡꯒꯤ ꯑꯣꯏꯅꯗꯪ ꯌꯦꯡꯂꯤ꯫ ꯏꯆꯦꯝꯁꯤꯒꯤ ꯄꯥꯎꯈꯣꯡ ꯑꯣꯏꯕ ꯋꯥꯍꯩꯁꯤꯡ ꯑꯗꯨꯒꯤ ꯃꯔꯝ ꯑꯄꯪꯕꯤ ꯅꯅꯥꯎꯗꯤ ꯈꯪꯖꯗꯦ꯫ ꯃꯁꯤꯒꯤ ꯃꯔꯝ ꯄꯨꯝꯅꯃꯛ ꯅꯪꯅꯅꯤ, ꯅꯪꯅ꯫ ꯀꯔꯝꯅ? ꯀꯁꯥꯔ ꯑꯃꯗꯤ ꯃꯩꯇꯩ ꯅꯤꯡꯊꯧ ꯑꯅꯤꯕꯨ ꯃꯍꯥꯛꯀꯤ ꯃꯈꯥꯗ ꯂꯥꯟ ꯁꯣꯛꯅꯗꯅ ꯃꯈꯥ ꯄꯣꯜꯍꯜꯂꯤ꯫ ꯑꯗꯨꯒ ꯑꯩꯈꯣꯏ ꯃꯍꯥꯔꯥꯅꯤ 23ꯕꯨꯗꯤ ꯂꯥꯟ ꯁꯣꯛꯅꯗꯅ ꯃꯩꯇꯩ ꯅꯤꯉꯣꯜ ꯑꯃꯒꯤ ꯃꯈꯥ ꯄꯣꯜꯍꯜꯂꯤ꯫ ꯅꯪꯅ ꯑꯩꯈꯣꯏ 23ꯗ ꯏꯆꯦꯝꯁꯤ ꯅꯠꯇ꯭ꯔꯒ ꯏꯆꯦ ꯏꯕꯦꯝꯃ ꯍꯥꯏꯅ ꯃꯤꯡꯒꯧꯕꯗ ꯑꯩꯈꯣꯏꯅ ꯄꯦꯟꯊꯣꯛꯂꯝꯒꯅꯤ ꯈꯟꯕ꯭ꯔꯥ? ꯑꯣ, ꯏꯆꯦꯝꯁꯤ ꯑꯩꯈꯣꯏꯒꯤ ꯅꯤꯡꯗꯣꯜꯅ ꯑꯗꯨꯛ ꯆꯥꯎꯅ ꯄꯣꯝꯂꯝꯒꯅꯤ ꯍꯥꯏꯕꯗꯤ ꯅꯅꯥꯎꯗꯤ ꯅꯣꯡꯃꯇꯁꯨ ꯈꯜꯂꯨꯗꯦ꯫ ꯊꯥꯡ ꯄꯥꯏꯗꯨꯅ ꯌꯥꯜꯂꯤꯕ ꯅꯪꯅꯗꯤ ꯀꯔꯝꯅ ꯆꯩꯅꯥ ꯈꯪꯒꯅꯤ? ꯏꯆꯦꯝꯁꯤ꯫ ꯅꯪꯒꯤ ꯅꯇꯤꯛ ꯅꯌꯥꯏꯒꯤ ꯊꯥꯡꯅ ꯁꯣꯛꯂꯤꯕꯁꯤꯡ ꯑꯁꯦ ꯃꯈꯣꯜ ꯊꯣꯛꯇꯅ ꯀꯞꯂꯤ ꯍꯥꯏꯕ ꯅꯪ ꯈꯪꯉꯣ꯫ ꯏꯆꯦꯝꯁꯤ, ꯅꯅꯥꯎꯗꯤ ꯂꯥꯏꯕꯛ ꯊꯤꯕꯤꯅꯤ꯫ ꯏꯅꯤꯡꯊꯧꯒꯤ ꯑꯌꯥꯕ ꯂꯧꯖꯔꯒ ꯅꯤꯡꯊꯧꯅ ꯏꯄꯥꯝ ꯂꯝꯗꯝ ꯑꯣꯏꯍꯟꯕꯤꯔꯕ ꯁꯔꯣꯏ ꯆꯔꯥꯏ ꯂꯝꯗꯝꯗ ꯅꯤꯡꯊꯧꯅ ꯁꯥꯕꯤꯔꯤꯕ ꯁꯪꯒꯥꯏꯗꯨꯗ ꯆꯠꯆꯈ꯭ꯔꯒꯦ꯫ ꯑꯣ, ꯅꯪꯅ ꯁꯔꯣꯏ ꯆꯔꯥꯏ ꯃꯣꯒ꯭ꯂꯧ ꯘꯥꯠꯇ ꯆꯠꯈꯤꯕꯒꯤ ꯃꯔꯝ ꯑꯗꯨ ꯅꯤꯡꯊꯧꯅ ꯍꯪꯂꯛꯄ ꯃꯇꯝꯗ ꯄꯥꯎꯈꯨꯝ ꯑꯗꯨ ꯀꯝꯂꯥꯕꯔꯤ ꯑꯩꯒꯤ ꯑꯣꯏꯍꯟꯒꯗꯧꯔꯤꯕ꯭ꯔꯥ? ꯑꯩꯗꯤ ꯑꯁꯦꯡꯕ ꯄꯥꯎꯈꯨꯝ ꯀꯩꯗꯧꯉꯩꯗꯁꯨ ꯄꯤꯖꯈꯤꯗ꯭ꯔꯤ꯫ ꯃꯤꯑꯣꯏꯕꯅ ꯑꯆꯨꯝꯕ ꯉꯥꯛꯇ ꯇꯧꯗꯨꯅ ꯅꯨꯡꯉꯥꯏꯅ ꯍꯤꯡꯕ ꯌꯥꯗꯦ ꯍꯥꯏꯕꯁꯤ ꯅꯔꯩꯄꯥꯛ ꯅꯄꯥꯝ ꯂꯝꯗꯝ ꯃꯩꯇꯩ ꯂꯩꯄꯥꯛꯇꯒꯤ ꯇꯝꯖꯔꯛꯇꯕ꯭ꯔꯥ? ꯏꯆꯦꯝꯁꯤ꯫ ꯂꯩꯄꯥꯛꯀꯤ ꯌꯥꯏꯐꯅꯕ, ꯂꯩꯄꯥꯛꯀꯤ ꯅꯨꯡꯉꯥꯏꯅꯕ ꯑꯣꯏꯔꯕꯗꯤ ꯑꯁꯦꯡꯕ ꯑꯔꯥꯟꯕ ꯈꯔꯁꯨ ꯇꯧꯒꯗꯕꯅꯦ꯫ ꯃꯁꯦ ꯂꯩꯉꯥꯛꯂꯣꯟꯅꯤ꯫ ꯏꯆꯦꯝꯁꯤꯅ ꯄꯥꯝꯕꯤꯔꯤꯕꯁꯤ ꯀꯔꯤꯅꯣ? ꯃꯔꯝ ꯊꯣꯏꯗꯣꯛꯇꯕꯗ ꯏꯄꯥꯝ ꯀꯣꯅꯨꯡ ꯄꯥꯕꯟꯕꯗꯤ ꯐꯣꯡꯗ ꯂꯣꯛꯄꯤꯅ ꯇꯥꯕ ꯉꯝꯖꯗꯦ꯫ ꯂꯣꯟꯅꯕꯤꯒꯤ ꯃꯤꯡꯊꯣꯜꯕꯨ ꯅꯁꯥꯒꯤ ꯐꯤꯖꯦꯠ ꯂꯩꯇꯦꯡꯒ ꯍꯔꯥꯎꯅ ꯌꯥꯖꯔꯤꯕꯗꯨ ꯅꯁꯦꯝꯁꯤꯡꯗ ꯂꯥꯟꯁꯤꯡꯅꯕ ꯅꯠꯇꯕ꯭ꯔꯥ? ꯃꯤꯡꯊꯣꯜ ꯑꯁꯤꯗ ꯑꯩꯅ ꯈꯣꯏꯗꯥꯔꯝꯒꯅꯤ ꯈꯟꯕ꯭ꯔꯥ? ꯑꯩꯅ ꯑꯍꯜ ꯑꯣꯏꯔꯕ ꯅꯈꯣꯏꯒꯤ ꯅꯤꯡꯊꯧꯔꯦꯜ ꯑꯁꯤꯗ ꯂꯣꯟꯅꯕꯤ ꯑꯣꯏꯔꯛꯈꯤꯕꯗꯤ ꯏꯔꯩꯄꯥꯛꯀꯤ ꯅꯤꯡꯇꯝꯕꯒꯤꯗꯃꯛꯇ ꯀꯠꯊꯣꯛꯄꯅꯤ꯫ ꯀꯔꯤ ꯍꯥꯏꯕ? ꯃꯁꯤꯅ ꯅꯤꯡꯊꯧꯔꯦꯜ ꯔꯥꯖꯦꯁ꯭ꯋꯔꯒꯤ ꯑꯄꯥꯝꯕ ꯈꯨꯗꯤꯡ ꯑꯩꯅ ꯉꯥꯛꯂꯤ꯫ ꯃꯁꯤꯁꯨ ꯏꯟꯗ꯭ꯔꯕꯪꯁꯤꯒꯤ ꯌꯥꯏꯐꯅꯕꯅꯤ꯫ ꯏꯇꯣꯟ ꯅꯤꯡꯊꯧꯅ ꯃꯅꯤꯡ ꯇꯝꯕꯒꯤ ꯎꯁꯤꯟ ꯑꯣꯏꯍꯟꯕꯤꯔꯕꯤ ꯑꯩꯗꯤ ꯑꯍꯣꯝ ꯂꯩꯄꯥꯛꯅ ꯃꯤꯅꯥꯏ ꯑꯣꯏꯅ ꯁꯤꯖꯤꯟꯅꯔꯕꯁꯨ ꯈꯥꯡꯒꯅꯤ꯫ ꯂꯣꯟꯅꯕꯤ, ꯑꯩ ꯃꯁꯤ ꯀꯔꯝꯕ ꯅꯨꯄꯤꯒꯤ ꯃꯄꯣꯛ ꯀꯅꯥꯅ ꯄꯥꯝꯂꯝꯒꯗꯒꯦ? ꯃꯁꯤꯗꯤ ꯅꯔꯥꯏꯕꯛ ꯏꯔꯥꯏꯕꯛꯇ ꯇꯝꯈ꯭ꯔꯕ ꯅꯣꯡꯗꯝꯈꯣꯜꯅꯤ꯫ ꯅꯣꯡꯗꯝꯈꯣꯜꯗ ꯇꯥꯏꯅꯒꯅꯨ꯫ ꯔꯥꯅꯤ ꯃꯤꯡꯊꯣꯜꯗ ꯑꯄꯥꯝꯕ ꯄꯣꯛꯂꯨꯔꯦ ꯍꯥꯏꯅ ꯃꯌꯦꯛ ꯁꯦꯡꯉꯨ꯫ ꯑꯣ, ꯑꯩꯒꯤ ꯃꯥꯡꯗ ꯂꯣꯟꯅꯕꯤ ꯑꯣꯏꯕꯤꯔꯝꯂꯕꯤ ꯏꯆꯦꯝꯁꯤ ꯈꯣꯏꯗꯤ ꯑꯄꯥꯝꯕꯗ ꯌꯨꯝꯐꯝ ꯑꯣꯏꯕꯤꯈꯤꯕ꯭ꯔꯥ? ꯑꯩꯒꯤ ꯆꯤꯟꯊꯛꯇ ꯈꯨꯝꯂꯕꯗꯤ ꯁꯤꯕ ꯅꯠꯇꯅ ꯀꯔꯤꯁꯨ ꯎꯄꯥꯏ ꯂꯩꯔꯣꯏ꯫ ꯁꯤꯡꯅꯔꯛꯄ ꯈꯨꯗꯤꯡ ꯃꯥꯏꯊꯤꯕ ꯄꯤꯕꯗ ꯃꯩꯇꯩ ꯅꯤꯡꯊꯧ ꯃꯃꯣꯝꯂꯣꯏ ꯀꯨꯔꯪꯒꯅꯦꯅꯤ ꯃꯩꯇꯩ ꯅꯨꯄꯤ ꯑꯩꯍꯥꯛꯅ ꯀꯔꯤꯁꯨ ꯑꯀꯤꯕ ꯄꯣꯛꯇꯦ꯫ ꯂꯥꯏꯕꯛ ꯃꯥꯟꯅꯔꯕꯤ ꯂꯣꯟꯅꯕꯤꯁꯤꯡ ꯄꯨꯟꯁꯤꯟꯗꯨꯅ ꯑꯉꯝ ꯑꯊꯧꯁꯤꯡꯅ ꯅꯨꯄꯤꯕꯨ ꯏꯌꯥ ꯌꯥꯕꯅꯤ ꯈꯜꯂꯤꯕꯁꯤꯒꯤ ꯃꯥꯌꯣꯛꯇ ꯂꯥꯟ ꯍꯧꯁꯤ ꯍꯥꯏꯔꯕꯗꯤ ꯂꯨꯆꯤꯡꯕꯤ ꯑꯣꯏꯕꯗ ꯀꯔꯤꯁꯨ ꯑꯀꯤꯕ ꯄꯣꯛꯇꯦ꯫ ꯅꯪ ꯍꯧꯖꯤꯛꯀꯤ ꯁꯤꯡꯅꯔꯛꯂꯕꯗꯤ ꯍꯥꯏꯗꯣ ꯑꯩꯉꯣꯟꯗꯔ? ꯅꯪꯒꯤꯗꯣ ꯑꯩꯉꯣꯟꯗꯔ ꯍꯥꯏꯕꯅꯦ? ꯑꯩꯉꯣꯟꯗꯔ ꯍꯥꯏꯕꯅꯦ ꯅꯪꯒꯤꯗꯣ? ꯃꯦꯗꯥꯝ, ꯑꯃꯨꯛꯇ ꯉꯥꯏꯕꯤꯈꯨꯋꯣ꯫ ꯑꯩꯈꯣꯏꯒꯤꯁꯦ ꯗ꯭ꯔꯃꯥ ꯔꯤꯍꯔꯁꯦꯜ ꯇꯧꯖꯕꯅꯦ꯫ ꯀꯩꯅꯣ ꯍꯤꯔꯥꯁꯦꯜ ꯑꯗꯤ? ꯅꯪꯅ ꯍꯤꯔꯥꯁꯦꯜ ꯍꯥꯏꯗꯣ ꯃꯤ ꯁꯦꯟꯅꯕ ꯂꯥꯛꯏꯅꯦ ꯍꯥꯏ ꯅꯠꯇ꯭ꯔꯣ? ꯅꯠꯇꯦ, ꯀꯅꯥ ꯁꯦꯟꯅꯕ ꯂꯥꯛꯏꯅꯣ ꯅꯪꯒꯤꯁꯦ? ꯑꯝꯇ ꯀꯅꯥ ꯁꯦꯟꯅꯕ ꯂꯥꯛꯏꯅꯣ? ꯉꯥꯟꯊꯣꯏ, ꯏꯅꯝꯃꯁꯦ ꯐꯖꯅ ꯑꯝꯇ ꯆꯦꯛꯁꯤꯟꯅ ꯂꯣꯏꯅꯧ ꯀꯣ꯫ ꯃꯥꯁꯦ ꯈꯔ ꯍꯦꯟꯖꯟꯕ ꯃꯥꯜꯂꯦ꯫ ꯀꯔꯤ? ꯀꯔꯤꯕ ꯅꯪ ꯍꯧꯖꯤꯛꯀꯤꯗꯣ? ꯈꯔ ꯍꯦꯟꯖꯟꯕ ꯃꯥꯜꯂꯦ ꯀꯥꯏꯅ? ꯀꯌꯥ ꯇꯧ ꯉꯝꯃꯤꯅꯣ ꯌꯦꯡꯉꯨꯅꯦ꯫ ꯃꯊꯧ ꯏꯔꯩ ꯂꯩꯇꯈꯩ ꯃꯤ ꯃꯌꯨꯝꯁꯤꯗ ꯅꯨꯡꯇꯤꯒꯤ ꯃꯤ ꯁꯦꯟꯅꯕ ꯀꯣꯏꯂꯥꯡ ꯂꯥꯛꯄꯤꯔꯦ꯫ ꯑꯗꯨꯒ ꯈꯔ ꯍꯦꯟꯖꯟꯕ ꯃꯥꯜꯂꯤ ꯀꯥꯏꯅ꯫ ꯑꯣꯏ, ꯏꯕꯦꯝꯃ, ꯑꯩꯅꯅꯦ ꯅꯁꯝꯗꯣ ꯈꯨꯗꯥꯡ ꯌꯦꯜꯂꯒ ꯍꯥꯏꯒꯦ ꯈꯟꯕꯅꯦ꯫ ꯑꯩꯅ ꯄꯥꯝꯃꯟꯕꯁꯤꯗ ꯄꯥꯏꯊꯣꯛꯀꯗ꯭ꯔꯥꯅ ꯍꯥꯏꯕꯤꯍꯧꯗ꯭ꯔꯕꯅꯤ꯫ ꯑꯁ, ꯏꯅꯝꯃ, ꯏꯅꯝꯃꯕꯨ ꯉꯥꯎꯔꯕꯣ? ꯀꯔꯤ? ꯑꯩꯁꯦ ꯉꯥꯎꯔꯕ꯭ꯔꯕ? ꯑꯉꯥꯎꯕꯤꯑꯕ ꯅꯪ ꯍꯧꯖꯤꯛꯀꯤꯗꯣ? ꯅꯪꯒꯤꯗꯣ ꯑꯩ ꯉꯥꯎꯔꯦ ꯍꯥꯏ ꯅꯠꯇ꯭ꯔꯣ? ꯑꯗꯨꯏꯗꯤ ꯑꯉꯥꯎꯕꯤ ꯑꯩꯅ ꯅꯪ ꯅꯁꯝꯁꯦ ꯐꯣꯏꯗꯠꯄ ꯇꯥꯔꯦꯗꯅ ꯅꯪ ꯍꯧꯖꯤꯛ꯫ ꯐꯨꯅꯨ! ꯏꯆꯥꯅꯨꯄꯤꯗ ꯐꯨꯅꯨ! ꯐꯨꯒꯦ꯫ ꯏꯆꯥꯅꯨꯄꯤꯗ ꯐꯨꯅꯨ! ꯅꯪ ꯏꯆꯥꯅꯨꯄꯤꯗ ꯍꯦ, ꯍꯦ, ꯑꯆꯧꯕ! ꯑꯆꯧꯕ! ꯅꯅꯥꯎꯅꯨꯄꯤꯅꯤ ꯁꯣꯛꯅꯕ ꯌꯥꯗꯦꯅꯦ ꯏꯕꯨꯡꯉꯣ ꯅꯪꯕꯣ꯫ ꯏꯅꯥꯎꯅꯨꯄꯤꯅꯤ ꯁꯣꯛꯅꯕ ꯌꯥꯗꯦꯅ ꯃꯥꯅ ꯏꯆꯥꯅꯨꯄꯤꯗ ꯁꯨꯝ ꯄꯨꯔꯒ ꯌꯦꯡ ꯂꯩꯒꯗ꯭ꯔꯣ? ꯑꯩ ꯍꯥꯏꯁꯤꯅꯤ, ꯃꯇꯨꯡ ꯃꯅꯥꯎ ꯐꯨꯔꯗꯤ ꯑꯩꯗꯤ ꯏꯅꯥꯎ ꯅꯨꯄꯤ ꯑꯣꯏꯔꯁꯨ ꯑꯩꯗꯤ ꯐꯥꯛ ꯂꯥꯎ ꯊꯥꯅꯤ꯫ ꯏꯁ, ꯑꯗꯨꯒ ꯍꯥꯏꯔꯗꯤꯅꯦ ꯍꯦꯟꯅ ꯑꯗꯨꯝ ꯐꯨꯒꯦ꯫ ꯏꯃꯧ ꯏꯕꯦꯝꯃ꯫ ꯏꯃꯧ ꯏꯕꯦꯝꯃ꯫ ꯃꯁꯤ ꯑꯩꯅ ꯐꯨꯅꯨ ꯍꯥꯏꯔꯒ ꯃꯁꯤ ꯑꯉꯥꯎꯕ! ꯊꯛꯁꯤ ꯈꯥꯁꯤ ꯅꯥꯏꯗꯕꯁꯤꯗꯤ ꯅꯪꯅ ꯁꯤꯖꯈ꯭ꯔꯣ꯫ ꯅꯦꯅꯦ, ꯑꯩꯈꯣꯏꯒꯤꯁꯦ ꯔꯤꯍꯔꯁꯦꯜ ꯇꯧꯔꯤꯅꯦ, ꯆꯪꯉꯁꯤ ꯂꯥꯛꯑꯣ꯫ ꯀꯔꯤꯒꯤ ꯍꯤꯔꯥꯁꯦꯜꯅꯣ? ꯃꯤ ꯑꯃ ꯐꯪꯉꯤ ꯍꯤꯔꯥꯁꯦꯜ, ꯑꯃ ꯐꯪꯉꯤ ꯍꯤꯔꯥꯁꯦꯜ꯫ ꯆꯪꯈ꯭ꯔꯣ, ꯆꯪꯉꯣ, ꯆꯪꯉꯣ꯫ ꯅꯪꯁꯨꯅꯦ ꯌꯥꯎꯗꯦ ꯌꯥꯎꯔꯛꯀꯅꯨ꯫ ꯆꯪꯉꯣ, ꯆꯪꯉꯣ, ꯆꯣ꯫ ꯀꯔꯤ ꯑꯉꯥꯡꯅꯣ ꯈꯪꯗꯦ, ꯌꯥꯎꯗꯦ ꯍꯦꯛ ꯌꯥꯎꯔꯗꯅ꯫ ꯈꯪꯅꯤꯗꯅ ꯅꯣꯏ꯫ ꯈꯪꯅꯦꯕ꯫ ꯏꯃꯨꯡꯗꯒ ꯑꯃꯠꯇ ꯆꯪꯍꯜꯂꯣꯏꯕ ꯅꯣꯏ꯫ ꯏꯃꯧ ꯏꯕꯦꯝꯃ꯫ ꯊꯣꯡꯒꯁꯦ ꯇꯞꯅ ꯏꯪꯅ ꯂꯣꯟꯖꯜꯂꯣꯏꯗ ꯑꯩ꯫ ꯀꯦ ꯀꯝ! ꯏꯃꯥ, ꯑꯩꯈꯣꯏ ꯏꯅꯥꯎꯅꯨꯄꯤ ꯁꯪꯉꯦꯝꯕꯤꯅ ꯊꯣꯡ ꯂꯣꯟꯁꯤꯟꯈ꯭ꯔꯦ꯫ ꯌꯥꯝ ꯇꯞꯅ ꯂꯣꯟꯕ ꯌꯥꯕꯗꯨꯕꯨ ꯒꯦ ꯒꯝꯕꯅ ꯌꯥꯝ ꯀꯟꯅ, ꯌꯥꯝ ꯀꯟꯅ ꯒꯦ ꯒꯝ ꯀꯀꯥꯅ ꯍꯥꯏꯔꯒ ꯂꯣꯜꯂꯦ꯫ ꯑꯩ ꯌꯥꯝ ꯅꯨꯡꯉꯥꯏꯇꯦ ꯑꯩꯈꯣꯏ ꯏꯅꯥꯎꯅꯨꯄꯤꯒꯤ ꯃꯑꯣꯡꯁꯦ꯫ ꯃꯥꯅ ꯌꯨꯝꯁꯤꯗ ꯇꯧꯅꯤꯡ ꯇꯧꯅꯤꯡꯕ ꯇꯧꯕ ꯌꯥꯝ ꯄꯦꯟꯗꯦ꯫ ꯏꯃꯥ꯫ ꯉꯥꯟꯊꯣꯏ, ꯅꯉꯣꯟꯗ ꯁꯒꯦꯟꯕꯤꯅ ꯐꯨꯕꯗꯣ ꯑꯩ ꯌꯥꯝ ꯅꯨꯡꯉꯥꯏꯇꯦ꯫ ꯅꯉꯣꯟꯗ ꯐꯨꯔꯒ ꯑꯩꯉꯣꯟꯗ ꯆꯩꯅꯥ ꯐꯥꯎꯋꯦ꯫ ꯑꯩ ꯌꯥꯝ ꯄꯦꯟꯗꯦ꯫ ꯃꯥꯅ ꯑꯩꯕꯨ ꯑꯉꯥꯎꯕ ꯇꯨꯟꯇꯣꯟꯅ ꯇꯣꯏꯅ ꯍꯥꯏ꯫ ꯅꯉꯣꯟꯗ ꯐꯨꯕꯗꯣ ꯑꯩꯅ ꯏꯅꯥꯎꯅꯨꯄꯤ ꯑꯣꯏꯕꯒꯤ ꯐꯨꯕ ꯌꯥꯗ꯭ꯔꯁꯨ, ꯍꯣꯔꯦꯟ ꯅꯣꯏ ꯇꯥꯝꯆꯥ ꯑꯩꯈꯣꯏ ꯅꯅꯥꯎ ꯂꯥꯛꯑꯒ ꯃꯉꯣꯟꯗ ꯇꯥꯔꯒ ꯐꯨꯍꯟꯒꯅꯤ꯫ ꯑꯩ ꯌꯥꯝ ꯅꯨꯡꯉꯥꯏꯇꯦ, ꯅꯉꯣꯟꯗ ꯐꯨꯕꯗꯣ ꯑꯩ ꯌꯥꯝ ꯅꯨꯡꯉꯥꯏꯇꯦ꯫ ꯏꯃꯥ, ꯑꯩ ꯂꯩꯕꯁꯤ, ꯏꯃꯥ, ꯅꯪ ꯌꯥꯝ ꯋꯥꯔꯕ? ꯑꯉꯥꯎꯕ ꯅꯆꯥ ꯑꯩ ꯂꯩꯇ꯭ꯔꯗꯤ, ꯏꯃꯥ, ꯅꯪ ꯋꯥꯕ ꯐꯔꯗ꯭ꯔꯥ? ꯏꯃꯥ, ꯑꯩ ꯁꯤꯈ꯭ꯔꯣꯔꯥ, ꯏꯃꯥ? ꯏꯃꯥꯒꯤ ꯑꯆꯧꯕ! ꯏꯁꯥꯕꯨ ꯏꯃꯥꯒꯤ ꯏꯊꯥꯅꯨꯡꯗ ꯆꯦꯠꯅ ꯀꯣꯟꯗꯨꯅ ꯊꯝꯒꯅꯤ, ꯑꯆꯧꯕ꯫ ꯇꯥꯆꯧ, ꯏꯃꯥ꯫ ꯌꯥꯏꯃ꯫ ꯀꯩꯗꯧꯕ ꯌꯥꯎꯒꯦ? ꯀꯩꯁꯨ ꯇꯧꯗꯦꯗ꯫ ꯑꯩꯈꯣꯏ ꯁꯦꯟꯕꯤ ꯃꯃꯥ ꯃꯆꯥꯗꯤ, ꯏꯃꯥ? ꯏꯃꯨꯡꯗ ꯂꯩꯈꯤꯕꯅꯦ, ꯏꯕꯨꯡꯉꯣ꯫ ꯍꯦ, ꯁꯦꯟꯕꯤ! ꯊꯣꯛꯂꯛ ꯂꯥꯎ ꯃꯄꯥꯟꯗ! ꯁ꯭ꯀꯨꯜ ꯑꯣꯖꯥ ꯑꯣꯏꯔꯒ ꯁꯨꯇꯤ ꯂꯧꯗꯨꯅ ꯁ꯭ꯀꯨꯜ ꯁꯨꯡꯆꯠ ꯆꯠꯇꯕ, ꯀ꯭ꯂꯥꯁꯇꯤ ꯂꯧꯗꯅ ꯇꯣꯂꯣꯞꯇꯤ ꯑꯗꯨꯝ ꯂꯧꯕ꯫ ꯏꯃꯥ, ꯉꯁꯤꯗꯤ ꯑꯩꯈꯣꯏ ꯁꯦꯟꯕꯤꯁꯦ ꯊꯕꯛꯇꯒꯤ ꯁꯁꯄꯦꯟ ꯇꯧꯔꯦ꯫ ꯀꯔꯤ ꯍꯥꯏꯕ, ꯌꯥꯏꯃ? ꯑꯁꯦꯡꯕꯅꯤ, ꯏꯃꯥ꯫ ꯍꯦ, ꯁꯦꯟꯕꯤ! ꯊꯣꯡ ꯂꯣꯟꯁꯤꯜꯂꯤꯁꯤ ꯀꯩꯒꯤꯅꯣ? ꯊꯣꯛꯂꯛꯑꯣ! ꯑꯩꯅ ꯅꯉꯣꯟꯗ ꯀꯌꯥꯔꯛ ꯍꯟꯅ ꯍꯥꯏꯕ ꯅꯠꯇ꯭ꯔꯕ? ꯁꯤꯒꯨꯝꯕ ꯊꯧꯗꯣꯛꯁꯤ ꯅꯣꯡꯃ ꯁꯣꯏꯗꯅ ꯊꯣꯛꯂꯛꯀꯅꯤ ꯍꯥꯏꯕꯁꯦ꯫ ꯇꯥꯃꯣ꯫ ꯅꯪ ꯄꯥꯎꯁꯤ ꯇꯥꯔꯕꯣ? ꯍꯥ? ꯅꯪ ꯄꯥꯎꯁꯤ ꯇꯥꯔꯕ꯭ꯔꯕ? ꯁꯦ, ꯁꯤ ꯌꯦꯡꯉꯨ꯫ ꯃꯗꯨ ꯅꯪꯒꯤ ꯁꯁꯄꯦꯟ ꯑꯣꯔꯗꯔꯅꯤ꯫ ꯇꯥꯃꯣ, ꯁꯁꯄꯦꯟ ꯍꯥꯏꯔꯤꯁꯤ ꯑꯩ ꯊꯕꯛ ꯇꯧꯕ ꯇꯣꯛꯑꯣ ꯍꯥꯏꯔꯤꯕ ꯅꯠꯇ꯭ꯔꯥ? ꯃꯥꯅꯦ꯫ ꯃꯗꯨ ꯅꯪꯅ ꯂꯥꯜꯂꯦ ꯍꯥꯏꯖꯔꯒ ꯑꯃꯨꯛ ꯍꯪꯂꯛꯀꯗꯕ꯫ ꯍꯥꯏꯖꯔꯔꯣꯏ꯫ ꯂꯥꯏꯔꯤꯛ ꯍꯩꯇꯅ ꯑꯣꯖꯥ ꯑꯣꯏꯔꯨꯔꯒ ꯑꯉꯥꯡ ꯂꯥꯏꯔꯤꯛ ꯇꯥꯛꯄ ꯉꯝꯗꯕꯒꯤ ꯑꯀꯤꯕꯗꯨꯅ ꯉꯁꯤ ꯐꯥꯎꯕ ꯑꯩꯒꯤ ꯄꯣꯠꯂꯨꯝ ꯑꯣꯏꯗꯨꯅ ꯂꯥꯛꯂꯤ꯫ ꯁꯦꯟꯕꯤ꯫ ꯑꯩꯒꯤ ꯊꯕꯛꯁꯦ ꯊꯥꯗꯠꯈ꯭ꯔꯕꯗꯤ ꯑꯩꯒꯤ ꯀꯣꯛꯊꯛꯇ ꯄꯨꯔꯤꯕ ꯄꯣꯠꯂꯨꯝꯁꯦ ꯇꯞꯅ ꯇꯞꯅ ꯊꯥꯡꯊꯈ꯭ꯔꯒꯅꯤ꯫ ꯑꯩ ꯊꯕꯛꯁꯦ ꯇꯣꯛꯂꯒꯦꯕ, ꯇꯥꯃꯣ꯫ ꯁꯦꯟꯕꯤ꯫ ꯉꯥꯟꯊꯣꯏ꯫ ꯁꯤꯁꯇꯔ꯫ ꯁꯥꯔ꯫ ꯌꯥꯅꯤ, ꯂꯦꯡꯁꯤꯟꯕꯤꯔꯣ꯫ ꯉꯁꯤꯗꯤ ꯃꯌꯥꯝ ꯄꯨꯝꯅꯃꯛꯁꯨ ꯂꯩꯕꯤꯔꯝꯂꯦ꯫ ꯌꯥꯝ ꯅꯨꯡꯉꯥꯏꯖꯔꯦ꯫ ꯑꯩꯈꯣꯏꯒꯤ ꯁꯥꯔꯁꯨ ꯑꯩꯈꯣꯏꯒꯤ ꯗꯣꯛꯇꯔ ꯌꯧꯕꯤꯔꯛꯑꯅꯤ꯫ ꯑꯗꯣ ꯗꯣꯛꯇꯔ ꯌꯧꯔꯛꯇ꯭ꯔꯤꯉꯩꯁꯤꯗ ꯑꯩꯈꯣꯏꯒꯤ ꯁꯥꯔꯗꯒꯤ ꯋꯥꯔꯣꯜ ꯈꯔ ꯇꯥꯃꯤꯟꯅꯁꯦ꯫ ꯌꯥꯅꯤ, ꯍꯥꯏꯕꯤꯌꯨ꯫ ꯍꯥꯏꯖꯒꯦ꯫ ꯁꯍꯦꯟꯕꯤꯒꯤ ꯏꯃꯨꯡꯗ ꯂꯩꯕꯤꯔꯝꯂꯤꯕ ꯄꯨꯝꯅꯃꯛ ꯃꯨꯟꯅ ꯇꯥꯕꯤꯌꯨꯀꯣ꯫ ꯇꯥꯏꯕꯪꯄꯥꯜ ꯑꯁꯤꯗ ꯂꯩꯔꯤꯕ ꯃꯤꯄꯨꯝ ꯈꯨꯗꯤꯡꯃꯛ ꯑꯁꯦ ꯍꯤꯔꯝ ꯑꯃ ꯅꯠꯇ꯭ꯔꯒ ꯑꯃꯗꯤ ꯂꯣꯏꯅꯃꯛ ꯅꯥꯔꯤ꯫ ꯃꯁꯦ ꯏꯁꯥ ꯏꯁꯥꯅꯗꯤ ꯈꯪꯖꯗ꯭ꯔꯤ꯫ ꯏꯃꯥ ꯄꯨꯛꯅꯨꯡꯒꯤ ꯑꯅꯥꯕ ꯅꯠꯇ꯭ꯔꯒ ꯂꯃꯈꯥꯡꯒꯤ ꯑꯅꯥꯕ ꯃꯈꯜ ꯑꯅꯤ ꯑꯁꯤ ꯂꯃꯈꯥꯡꯒꯤ ꯑꯅꯥꯕꯅ ꯈꯨꯗꯣꯡꯊꯤꯕ ꯍꯦꯜꯂꯤ꯫ ꯈꯨꯗꯝ ꯑꯣꯏꯅ ꯍꯥꯏꯔꯕꯗ, ꯏꯃꯨꯡ ꯑꯁꯤꯗ ꯃꯧ ꯑꯣꯏꯔꯤꯕꯤ ꯁꯍꯦꯟꯕꯤ ꯂꯥꯏꯔꯤꯛ ꯍꯩꯇꯅ ꯑꯣꯖꯥ ꯑꯣꯏꯔꯨꯔꯦ꯫ ꯂꯥꯏꯔꯤꯛ ꯍꯩꯇꯅ ꯑꯣꯖꯥ ꯑꯣꯏꯔꯨꯕꯒꯤ ꯑꯋꯥꯕ ꯑꯗꯨꯅ ꯏꯃꯨꯡ ꯑꯁꯤꯗ ꯇꯥꯏꯅꯐꯝ ꯑꯣꯏꯔꯦ꯫ ꯏꯃꯨꯡ ꯑꯁꯤꯒꯤ ꯃꯤꯄꯨꯝ ꯈꯨꯗꯤꯡꯃꯛꯁꯨ ꯃꯍꯥꯛꯅ ꯅꯨꯡꯉꯥꯏꯍꯟꯗ꯭ꯔꯦ꯫ ꯃꯤꯒꯤ ꯃꯇꯦꯡꯅ ꯑꯦꯛꯖꯥꯝ ꯄꯥꯁ ꯇꯧꯗꯨꯅ ꯃꯄꯥ ꯃꯇꯣꯜ ꯑꯆꯧ ꯑꯁꯥꯡ ꯑꯣꯏꯔꯤꯉꯩ ꯑꯣꯖꯥ ꯑꯣꯏꯔꯨꯔꯦ꯫ ꯃꯗꯣ ꯑꯔꯥꯟꯕꯅꯤ꯫ ꯑꯔꯥꯟꯕ ꯑꯃ ꯀꯨꯞꯅꯕ ꯍꯣꯠꯅꯕꯗ ꯑꯔꯥꯟꯕ ꯆꯥꯝꯃ ꯆꯥꯝꯃ ꯇꯧꯔꯦ꯫ ꯌꯦꯡꯉꯨ, ꯃꯤꯔꯣꯜ ꯊꯨꯡꯖꯗ꯭ꯔꯕ ꯃꯇꯩ ꯏꯕꯨꯡꯉꯣꯗꯁꯨ ꯊꯧꯒꯜꯂꯣꯟ ꯀꯥꯏꯔꯦ꯫ ꯅꯨꯡꯁꯤꯅ ꯍꯤꯡꯃꯤꯟꯅꯕꯒꯤ ꯀꯜꯆꯔ ꯃꯥꯡꯂꯦ꯫ ꯁꯥ ꯑꯣꯜꯂꯦ꯫ ꯑꯎꯕ ꯈꯨꯗꯤꯡ ꯆꯤꯛꯑꯦ꯫ ꯃꯁꯤꯕꯨ ꯀꯧꯏ ꯑꯦꯟꯖꯥꯏꯇꯤ ꯗꯤꯁꯑꯣꯔꯗꯔ꯫ ꯃꯥꯅꯦ꯫ ꯑꯀꯤꯕ ꯀꯌꯥꯅ ꯑꯉꯥꯎꯕꯤ ꯑꯣꯏꯍꯟꯕꯤꯔꯝꯃꯤꯅꯦ ꯑꯩꯗꯤ꯫ ꯑꯩ, ꯁꯦꯟꯕꯤ! ꯅꯪ ꯋꯥ ꯃꯈꯥ ꯇꯥꯔꯛꯀꯅꯣ ꯍꯥꯏꯁꯤꯅꯦ ꯑꯩꯅ꯫ ꯑꯝꯇ ꯉꯥꯏꯈꯣꯕ꯫ ꯅꯪ ꯃꯈꯥ ꯇꯥꯔꯛꯀꯅꯣ ꯍꯥꯏꯁꯤꯅꯦ꯫ ꯑꯩꯈꯣꯏ ꯗꯣꯛꯇꯔ ꯂꯥꯛꯑꯦ꯫ ꯗꯣꯛꯇꯔ꯫ ꯂꯥꯛꯑꯦꯍꯦ, ꯏꯃꯥꯏ, ꯅꯪꯗꯤ ꯍꯦ ꯆꯦꯟꯕꯗ ꯋꯥꯔꯜ ꯍꯦꯜꯊ ꯑꯣꯔꯒꯅꯥꯏꯖꯦꯁꯟꯒꯤ ꯀꯣ, ꯁꯤ ꯍꯦꯜꯊ ꯗꯦꯅꯤ ꯉꯁꯤ ꯂꯝꯕꯣꯏ ꯈꯣꯡꯅꯥꯡꯈꯣꯡꯁꯨ ꯑꯩ ꯃꯤꯇꯤꯡ ꯌꯥꯎꯗꯦ ꯍꯥꯏꯅ ꯆꯠꯂꯤꯕꯅꯤ꯫ ꯑꯗꯨ ꯃꯌꯥꯝ ꯁꯤ ꯏꯃꯨꯡꯁꯦ ꯌꯧꯅ ꯍꯣꯠꯅ ꯀꯌꯥꯗꯤ ꯋꯥꯔꯦ꯫ ꯑꯩꯈꯣꯏꯁꯦ ꯋꯥꯈꯜ ꯄꯨꯛꯅꯤꯡ ꯅꯨꯡꯉꯥꯏꯇꯕꯁꯦ ꯌꯥꯝ ꯂꯩꯔꯕꯖꯥꯠꯅꯤꯀꯣ꯫ ꯍꯦꯛꯇ ꯂꯥꯛꯑ ꯑꯩ ꯀ꯭ꯂꯤꯅꯤꯛꯁꯦ ꯍꯦꯛꯇ ꯆꯤꯟꯕꯅꯤꯀꯣ꯫ ꯁꯤ ꯑꯩꯈꯣꯏ ꯊꯧꯔꯥꯡ ꯃꯥꯏ ꯄꯥꯛꯑꯦꯅꯦ ꯁꯥꯔ꯫ ꯃꯥꯏ ꯄꯥꯛꯑꯦ꯫ ꯑꯁ, ꯑꯩꯈꯣꯏ ꯌꯦꯡꯉꯨꯀꯣ, ꯑꯩꯈꯣꯏꯒꯤ ꯏꯃꯥꯁꯤꯡ ꯑꯃꯨꯛꯇ ꯇꯥꯕꯤꯌꯨꯀꯣ꯫ ꯑꯩꯈꯣꯏꯒꯤ ꯃꯤꯁꯤꯡꯁꯦ, ꯑꯩꯁꯦ ꯀꯩꯅꯣꯝ ꯇꯧꯏ ꯍꯥꯏꯔꯒ ꯗꯥꯛꯇꯔꯒꯤ ꯃꯅꯥꯛ ꯆꯠꯄꯒꯤ ꯍꯩꯅꯕꯤꯁꯦ ꯂꯩꯇꯦꯀꯣ꯫ ꯂꯩꯇꯦ꯫ ꯑꯗꯨꯗꯤ ꯑꯩꯈꯣꯏ ꯁꯥꯎꯅꯤꯡꯕ ꯑꯃ ꯐꯥꯎꯔꯛꯑꯦꯅꯦ꯫ ꯁꯤ ꯂꯝꯁꯦ ꯂꯥꯌꯦꯡꯖꯔꯤꯕ ꯑꯩꯈꯣꯏꯅ ꯀꯩꯅꯣꯝ ꯁꯦꯝꯃꯦ, ꯇꯤꯝ ꯑꯃ ꯁꯦꯝꯃꯦ ꯁꯥꯔꯒꯤ ꯋꯥꯔꯤꯗꯒꯤ꯫ ꯅꯔꯁꯁꯦ ꯊꯥꯔꯒ ꯗ꯭ꯔꯃꯥ ꯇꯝꯕ ꯑꯣꯏꯅ ꯁꯤ ꯂꯥꯌꯦꯡꯕ ꯍꯧꯁꯦ꯫ ꯂꯣꯏ ꯈꯪꯕ ꯋꯥꯅꯤ ꯂꯥꯌꯦꯡꯕꯁꯦ꯫ ꯏꯃꯥ, ꯑꯩ ꯈꯪꯉꯤꯕ꯭ꯔꯣ? ꯏꯃꯥ꯫ ꯈꯪꯉꯤꯌꯦ, ꯏꯕꯨꯡꯉꯣ꯫ ꯃꯥꯏꯕꯒꯤ ꯃꯅꯥꯛ ꯆꯠꯂꯤꯕ꯭ꯔꯣ? ꯆꯠꯇ꯭ꯔꯦ꯫ ꯑꯩ ꯀꯅꯥꯅꯣ ꯑꯩꯕꯣ? ꯗꯣꯛꯇꯔ ꯐꯥꯏꯔꯦꯟꯖꯥꯎꯅꯦ꯫ ꯈꯪꯉꯦ, ꯁꯤ ꯀꯣ, ꯁꯦ, ꯃꯥꯏꯕꯒꯤ ꯃꯅꯥꯛꯇ ꯆꯠꯇꯅ ꯑꯖꯥ ꯕꯨꯖꯥ ꯇꯧꯗꯅ ꯀꯨꯊꯤ ꯌꯦꯡꯗꯅꯀꯣ, ꯕꯣꯇꯜꯁꯦ ꯄꯥꯏꯔꯤꯕ ꯕꯣꯇꯜꯁꯤꯕꯨ ꯑꯩ ꯕꯣꯇꯜ ꯑꯃ ꯄꯥꯏꯈꯤꯗꯥꯏ ꯁꯤꯅꯤ ꯑꯩ ꯒꯦꯠ ꯀꯩꯅꯣꯁꯤꯗ ꯀ꯭ꯂꯤꯅꯤꯛ ꯃꯃꯥꯡꯒꯤ ꯇꯧꯔꯤꯅꯤ ꯃꯥꯅ꯫ ꯑꯗ ꯐꯗꯤ ꯑꯣꯏꯔꯕꯣꯏ ꯅꯤꯡꯉꯨꯔꯦꯅ ꯉꯁꯤ ꯍꯤꯗꯥꯛ ꯊꯥꯕꯗꯒꯤ ꯏꯃꯥꯅ ꯀꯥꯎꯒꯜꯂꯝꯕ, ꯑꯍꯜ ꯑꯣꯏꯔꯛꯄꯒꯤ ꯕ꯭ꯔꯦꯟꯁꯤꯗ ꯁꯤꯡꯂꯤ ꯅꯥꯎꯔꯤ ꯁꯣꯟꯊꯔꯛꯄꯒꯤ ꯀꯥꯎꯒꯜꯂꯝꯕ ꯑꯗꯣ ꯍꯤꯗꯥꯛ ꯊꯥꯕꯗꯒꯤ ꯍꯧꯖꯤꯛꯇꯤ, ꯍꯥ, ꯀꯥꯎꯗ꯭ꯔꯦꯗꯅꯀꯣ, ꯍꯦꯟꯖꯤꯟꯗ꯭ꯔꯦꯕ꯫ ꯗꯗꯥ, ꯗꯗꯥꯁꯦ ꯑꯃꯨꯛꯇ ꯌꯦꯡꯕꯤꯌꯨꯀꯣ, ꯅꯨꯡꯁꯤꯗ꯭ꯔꯦ ꯌꯦꯡꯉꯣ꯫ ꯗꯗꯥꯁꯦ ꯏꯃꯥꯅ ꯄꯣꯛꯄꯗꯒꯤ ꯋꯥꯈꯜꯁꯦ ꯈꯤꯇꯪ ꯃꯄꯨꯡ ꯐꯥꯔꯛꯇꯤꯌꯦ꯫ ꯃꯁꯤꯁꯦ ꯏꯃꯥ ꯑꯣꯏꯅ ꯀꯩꯒꯨꯝꯕ ꯀꯥꯟꯗ ꯑꯩꯈꯣꯏꯒꯤ ꯁꯤꯁꯇꯔꯁꯤꯅ ꯇꯝꯕꯩ ꯋꯥꯅꯤ, "ꯑꯉꯥꯎꯕ" ꯀꯥꯏꯅ ꯆꯩꯕꯤꯕ꯭ꯔꯥ? ꯆꯩꯕꯤꯅꯨꯀꯣ꯫ ꯑꯥꯏꯟꯒꯤ ꯃꯤꯠꯌꯦꯡꯗꯁꯨ ꯌꯥꯗꯦ, ꯊꯃꯣꯏꯒꯤ ꯃꯤꯠꯌꯦꯡꯗꯁꯨ ꯌꯥꯗꯦ꯫ ꯁꯤ ꯗꯗꯥꯁꯦ ꯅꯨꯡꯉꯥꯏ ꯄꯣꯠꯇꯦꯅꯦ꯫ ꯗꯗꯥꯅꯅꯦ, ꯏꯃꯥꯅ ꯄꯣꯛꯄꯤꯕ ꯃꯇꯝꯗ ꯃꯉꯣꯟꯗ ꯌꯥꯎꯔꯛꯀꯗꯕ ꯃꯥꯒꯤ ꯐ꯭ꯔꯟꯇꯦꯜ ꯂꯣꯕꯇ ꯌꯥꯎꯖꯔꯤꯕ ꯋꯥꯈꯜ ꯈꯟꯕ ꯉꯝꯕꯒꯤ ꯃꯥꯒꯤ ꯁꯛꯇꯤꯁꯦ ꯈꯔ ꯈꯤꯇꯪ ꯋꯥꯠꯆꯔꯛꯑꯦꯕ꯫ ꯃꯁꯤ ꯑꯩꯈꯣꯏꯒꯤ ꯂꯣꯟꯗ ꯃꯦꯟꯇꯦꯜꯂꯤ ꯔꯤꯇꯥꯔꯗꯦꯠ ꯍꯥꯏꯅ ꯍꯥꯏꯌꯦꯕ꯫ ꯃꯁꯤ ꯑꯩꯈꯣꯏꯅ ꯃꯥꯒꯤ ꯑꯣꯏꯕ ꯁ꯭ꯀꯨꯜꯗ ꯀꯥꯍꯜꯂꯀꯥꯟꯗ ꯃꯥ ꯍꯧꯖꯤꯛ ꯈꯪꯉꯝꯃꯅꯤꯗ꯫ ꯂꯥꯏꯅꯥ ꯃꯃꯤꯡꯒ ꯌꯥꯝ ꯈꯪꯉꯗꯥꯏꯅꯦ ꯗꯗꯥꯅ? ꯗꯥꯛꯇꯔꯅ ꯍꯥꯏꯕꯁꯤꯡꯗꯣ ꯑꯩ ꯂꯣꯏꯅ ꯈꯪꯉꯦꯗ꯫ ꯑꯝꯇ ꯍꯥꯏꯌꯨꯅꯦ꯫ ꯗꯤꯄ꯭ꯔꯦꯁꯟ꯫ ꯗꯤꯄ꯭ꯔꯦꯁꯟ꯫ ꯑꯦꯟꯖꯥꯏꯇꯤ꯫ ꯗꯤꯁꯑꯣꯔꯗꯔ꯫ ꯑꯗꯒꯤ ꯗꯤꯃꯦꯟꯁꯤꯌꯥ꯫ ꯇꯣ ꯌꯦꯡꯉꯨꯀꯣ, ꯂꯣꯏ ꯈꯪꯉꯦ꯫ ꯑꯦꯒꯣꯔꯥꯐꯣꯕꯤꯌꯥ꯫ ꯌꯥꯔꯦ, ꯌꯥꯔꯦ, ꯌꯥꯔꯦ꯫ ꯌꯥꯝ ꯍꯩꯔꯝꯃꯦ꯫ ꯑꯩꯗ ꯅꯠꯇꯅꯅꯦ, ꯑꯩꯈꯣꯏꯗ ꯂꯩꯕ ꯍꯧꯗꯣꯡ ꯑꯔꯥꯡꯕꯤ ꯑꯃꯅꯦ꯫ ꯍꯧꯗꯣꯡꯗꯣ? ꯃꯥꯁꯨ ꯑꯁꯤ ꯃꯔꯣꯟꯁꯤ ꯂꯣꯏ ꯈꯪꯉꯦ꯫ ꯑꯩꯅ ꯇꯝꯕꯤꯕꯗꯒꯤ ꯈꯪꯉꯕꯅꯦꯕꯀꯣ꯫ ꯍꯧꯗꯣꯡꯐꯧ ꯇꯝꯕꯤꯕ ꯍꯩꯔꯝꯃꯤꯁꯦ꯫ ꯑꯗꯣ ꯗꯥꯛꯇꯔ, ꯑꯩꯈꯣꯏ ꯍꯧꯗꯣꯡꯒꯤ ꯑꯣꯖꯥꯗꯤ ꯑꯩ ꯅꯠꯇ꯭ꯔꯥ? ꯃꯥꯅꯤ, ꯃꯥꯅꯤ, ꯃꯥꯅꯤ꯫ ꯑꯣꯖꯥꯗꯤ, ꯍꯧꯗꯣꯡꯒꯤ ꯑꯣꯖꯥꯗꯤ ꯗꯗꯥ ꯇꯥꯔꯦ ꯅꯠꯇ꯭ꯔꯥ? ꯑꯗꯨ ꯑꯣꯏꯔꯕꯗꯤ ꯒ꯭ꯔꯦꯖꯨꯋꯦꯠꯀꯤ ꯃꯦꯗꯥꯝꯗꯒꯤ ꯃꯇꯩ ꯏꯕꯨꯡꯉꯣꯅ ꯐꯤꯕꯝ ꯌꯥꯝꯅ ꯐꯔꯤ ꯍꯥꯏꯕꯁꯤ ꯃꯌꯥꯝ ꯄꯨꯝꯅꯃꯛ ꯌꯥꯕꯤꯔꯦꯀꯣ? ꯍꯥꯏꯔꯤꯕꯣ, ꯑꯩꯈꯣꯏ ꯏꯅꯥꯎꯄꯤ ꯁꯍꯦꯟꯕꯤꯗꯒꯤ ꯑꯩꯅ ꯍꯦꯜꯂꯤ ꯍꯥꯏꯔꯣ? ꯍꯦꯜꯂꯤ ꯍꯦꯟꯗꯦꯁꯦ ꯃꯌꯥꯝꯅ ꯑꯃꯨꯛꯇꯪ ꯈꯨꯕꯥꯛ ꯈꯨꯔꯛꯑꯗꯤ ꯈꯪꯅꯤ꯫ ꯑꯃꯨꯛꯇꯪ ꯐꯒꯠꯄꯗꯤ ꯃꯥꯅ ꯍꯦꯜꯂꯝꯃꯦꯅ ꯃꯌꯥꯝꯗ ꯌꯦꯡꯉꯨ꯫ ꯑꯗꯨꯗꯤ ꯑꯩ ꯌꯥꯝ ꯅꯨꯡꯉꯥꯏꯖꯩ꯫ ꯑꯗꯨ ꯁꯥꯔ, ꯑꯩꯈꯣꯏ ꯊꯧꯔꯥꯡꯁꯦ ꯐꯔꯦꯅꯦꯀꯣ꯫ ꯃꯥꯏ ꯄꯥꯛꯑꯦ꯫ ꯑꯩꯈꯣꯏ ꯑꯁꯥꯕ ꯁꯁꯄꯦꯟ ꯑꯣꯔꯗꯔ ꯑꯃ ꯀꯔꯤ ꯀꯥꯟꯅꯒꯦ ꯑꯗꯨꯕꯣ? ꯑꯁꯥꯕ ꯁꯁꯄꯦꯟ ꯑꯣꯔꯗꯔꯗꯨꯒꯤ ꯀꯔꯤ ꯀꯥꯟꯅꯩ? ꯊꯧꯔꯥꯡꯗꯨ ꯃꯥꯏ ꯄꯥꯛꯑꯦ, ꯗꯣꯛꯇꯔ꯫ ꯀꯃꯥꯏꯅ ꯇꯧꯏ? ꯏꯃꯥ, ꯉꯁꯤꯒꯤ ꯗꯣꯛꯇꯔ ꯑꯃꯗꯤ ꯁꯤꯁꯇꯔꯒꯤ ꯃꯃꯜ ꯌꯥꯝꯂꯕ ꯄꯥꯎꯇꯥꯛ ꯃꯌꯥꯝꯁꯦ ꯇꯥꯔꯨꯕꯗꯒꯤ, ꯍꯣꯏ, ꯍꯣꯏ꯫ ꯏꯃꯥ, ꯅꯃꯧ ꯅꯨꯄꯤꯒꯤ ꯃꯥꯏꯊꯣꯡꯁꯦ ꯉꯁꯤꯗꯤ ꯑꯍꯣꯡꯕ ꯑꯃ ꯂꯥꯛꯑꯦ, ꯏꯃꯥ꯫ ꯃꯥꯏꯊꯣꯡꯁꯦ ꯁꯥꯎꯗ꯭ꯔꯦꯗ꯫ ꯌꯥꯝ ꯐꯖꯔꯦꯕꯨ, ꯏꯃꯧꯒꯤ ꯃꯥꯏꯊꯣꯡꯁꯦ꯫ ꯅꯣꯛꯐꯦꯠ ꯅꯣꯛꯐꯦꯠ꯫ ꯑꯗꯨ ꯑꯣꯏꯔꯕꯗꯤ ꯁꯅꯥꯖꯥꯎꯕ, ꯅꯪꯅ ꯃꯤꯔꯣꯟ ꯇꯝꯕꯤ ꯍꯥꯏꯔꯤꯕ ꯍꯧꯗꯣꯡ ꯑꯔꯥꯡꯕꯤꯗꯣ ꯑꯃꯨꯛꯇ ꯀꯧꯊꯣꯔꯛꯎꯗꯅ꯫ ꯑꯩ ꯀꯧꯊꯣꯔꯛꯀꯦ ꯑꯗꯨꯁꯨ꯫ ꯑꯗ ꯑꯩꯈꯣꯏ ꯏꯅꯥꯎꯄꯤꯅ ꯅꯣꯛꯄꯁꯦ ꯑꯩꯒꯤ ꯄꯨꯟꯁꯤꯗ ꯉꯁꯤꯅ ꯑꯍꯥꯟꯕ ꯎꯕꯅꯤ꯫ ꯃꯥꯝ ꯁꯧꯀꯅꯤꯁꯨ ꯂꯥꯛꯑꯦꯕꯀꯣ꯫ ꯃꯥꯝ ꯁꯧꯀꯅꯤꯁꯨ ꯂꯥꯛꯑꯦꯅꯦ꯫ ꯃꯥꯝ ꯁꯧꯀꯅꯤꯁꯨ ꯂꯣꯏꯅ ꯑꯩꯈꯣꯏꯒꯤ ꯗꯥꯛꯇꯔꯒꯤ ꯃꯔꯣꯟꯗꯣ ꯑꯩꯅ ꯍꯧꯗꯣꯡ ꯑꯃꯨꯕꯤ ꯇꯝꯕꯗꯩ ꯃꯥ ꯂꯣꯏ ꯈꯪꯉꯝꯃꯦ꯫ ꯋꯥꯈꯜ ꯄꯨꯛꯅꯤꯡ ꯅꯨꯡꯉꯥꯏꯅꯕꯒꯤ ꯃꯇꯥꯡꯁꯦ ꯃꯥꯃ꯫ ꯃꯥꯅꯤ, ꯃꯥꯅꯤ꯫ ꯏꯃꯥꯛꯁꯥ꯫ ꯑꯩꯗꯤ ꯉꯁꯥꯏ ꯃꯈꯩ ꯃꯥꯃꯅ ꯇꯥꯔꯒ ꯌꯦꯡꯕꯅꯤ꯫ ꯃꯐꯝ ꯑꯁꯤꯗ ꯂꯥꯛꯂꯤꯕꯁꯦ ꯑꯇꯩ ꯀꯅꯥꯁꯨ ꯅꯠꯇꯦꯅꯦ꯫ ꯃꯥꯒꯤ ꯍꯧꯗꯣꯡ ꯑꯃꯨꯕꯤꯁꯤ ꯃꯔꯣꯟ ꯊꯣꯛꯑꯦ ꯍꯥꯏꯕꯗꯨꯗ ꯑꯩꯅ ꯃꯐꯝ ꯑꯁꯤꯗ ꯍꯧꯗꯣꯡꯗꯨ ꯎꯅꯒꯦ ꯍꯥꯏꯗꯨꯅ ꯂꯥꯛꯄꯗ ꯗꯥꯛꯇꯔ ꯊꯦꯡꯅꯔꯦ꯫ ꯗꯥꯛꯇꯔꯒꯤ ꯑꯦꯗꯚꯥꯏꯁ ꯃꯌꯥꯝ ꯑꯃ ꯑꯩꯅ ꯇꯥꯕꯗꯒꯤ ꯄꯨꯛꯅꯤꯡ ꯋꯥꯈꯜ ꯂꯩꯖꯔꯦꯅꯦ꯫ ꯑꯩꯒ ꯂꯥꯛꯃꯤꯟꯅꯔꯤꯕ ꯗꯨꯔꯖꯣꯙꯟ ꯃꯍꯥꯛꯁꯨ ꯌꯥꯎꯖꯔꯗꯤ ꯃꯍꯥꯛꯁꯨ ꯍꯪꯒꯦ꯫ ꯗꯥꯛꯇꯔꯅ ꯍꯥꯏꯕ ꯃꯔꯣꯜ ꯑꯗꯨ ꯚꯥꯞ ꯇꯥꯕ꯭ꯔꯥ ꯇꯥꯗꯕ꯭ꯔꯥ ꯍꯥꯏꯕꯗꯨ ꯑꯩ ꯍꯪꯖꯒꯦ꯫ ꯗꯨꯔꯖꯣꯙꯟ, ꯏꯃꯥꯛ ꯅꯤꯡꯊꯧ ꯀꯨꯔꯨꯄꯇꯤ, ꯅꯪꯕꯨ ꯚꯥꯞ ꯇꯥꯕ꯭ꯔꯥꯅꯦ? ꯃꯥꯃ꯫ ꯃꯥꯃ, ꯉꯁꯥꯏ ꯃꯈꯩ ꯃꯥꯃ, ꯗꯣꯛꯇꯔꯅ ꯍꯥꯏꯔꯤꯕ ꯋꯥꯈꯜ ꯂꯥꯏꯅꯥ ꯄꯣꯛꯇꯅꯕꯒꯤ ꯃꯔꯝꯗ ꯉꯥꯡꯕ ꯄꯨꯝꯅꯃꯛ ꯃꯥꯃ, ꯅꯃꯥꯡ ꯅꯤꯡꯊꯧ ꯀ꯭ꯔꯣꯔꯄꯇꯤ ꯒꯖꯗꯟ ꯑꯩꯍꯥꯛꯁꯨ ꯇꯥꯖꯍꯧꯏꯅꯦ ꯃꯥꯃ꯫ ꯑꯗꯨꯗꯤ ꯃꯥꯃ, ꯃꯤꯌꯥꯝꯁꯤꯡ ꯑꯁꯤꯗ ꯃꯥꯃꯁꯨ ꯑꯈꯪꯕꯁꯤꯡ ꯑꯗꯨ ꯃꯊꯪ ꯃꯅꯥꯎ ꯅꯥꯏꯅ ꯑꯃꯨꯛꯇꯪ ꯈꯪꯍꯟꯕꯤꯌꯨꯗꯅ ꯃꯥꯃ꯫ ꯃꯥꯃ ꯍꯥꯏꯕꯤꯌꯨ꯫ ꯈꯪꯍꯜꯂꯒꯦ ꯀ꯭ꯔꯣꯔꯄꯇꯤ꯫ ꯗꯥꯛꯇꯔꯅ ꯍꯥꯏꯈꯤꯕ ꯃꯔꯣꯟ ꯄꯨꯝꯅꯃꯛ ꯃꯤꯄꯨꯝ ꯈꯨꯗꯤꯡꯃꯛꯅ ꯅꯥꯗ ꯌꯦꯛꯇꯅ ꯍꯛꯆꯥꯡ ꯐꯅ ꯂꯩꯅꯕꯒꯤꯗꯃꯛꯇ, ꯋꯥꯈꯜ ꯅꯨꯡꯉꯥꯏꯅ ꯂꯩꯅꯕꯒꯤꯗꯃꯛꯇ ꯖꯒꯣꯏ ꯁꯥꯒꯗꯕꯅꯤ꯫ ꯖꯒꯣꯏ ꯁꯥꯒꯗꯕꯅꯤ꯫ ꯍꯣꯏ, ꯃꯥꯃ꯫ ꯏꯁꯩ ꯁꯛꯄ ꯇꯝꯒꯗꯕꯅꯤ꯫ ꯃꯥꯃ, ꯆꯨꯝꯃꯦ꯫ ꯏꯁꯩ ꯁꯛꯀꯗꯕꯅꯤ꯫ ꯑꯗꯨꯗ ꯅꯠꯇꯅ ꯁꯥꯟꯅ ꯈꯣꯠꯅꯕ ꯆꯨꯝꯃꯦ, ꯃꯥꯃ꯫ ꯑꯁꯤꯅꯆꯤꯡꯕ ꯃꯌꯥꯝ ꯑꯃ ꯂꯩꯈ꯭ꯔꯦ꯫ ꯃꯥꯅꯤ, ꯃꯥꯅꯤ꯫ ꯄꯨꯛꯅꯤꯡ ꯋꯥꯈꯜ ꯅꯨꯡꯉꯥꯏꯕꯅ ꯂꯥꯏꯅꯥ ꯄꯨꯝꯅꯃꯛꯇꯒꯤ ꯀꯟꯕ ꯉꯝꯃꯤꯅꯦ ꯀ꯭ꯔꯣꯔꯄꯇꯤ꯫ ꯃꯥꯅꯤ꯫ ꯑꯗꯨꯗꯤ ꯃꯥꯃ, ꯖꯒꯣꯏꯁꯦ ꯍꯧꯔꯁꯤ꯫ ꯖꯒꯣꯏꯁꯤ꯫ ꯍꯧꯗꯣꯔꯃꯤꯅ꯫ ꯑꯗꯨꯗꯤ ꯃꯥꯃ, ꯍꯤꯗꯥꯛ, ꯍꯤꯗꯥꯛ꯫ ꯑꯩꯅ ꯃꯥꯃ ꯍꯤꯗꯥꯛ ꯊꯥꯕ ꯍꯧꯕꯒꯤ ꯇꯥꯟꯖꯥꯁꯤ ꯂꯧꯖꯔꯒ ꯃꯥꯃ, ꯑꯩꯉꯣꯟꯗ ꯌꯥꯎꯔꯤꯕ ꯇ꯭ꯔꯦꯛ ꯑꯁꯤ ꯊꯥꯔꯒ ꯃꯌꯥꯝ ꯖꯒꯣꯏ ꯑꯣꯏꯅ ꯁꯥꯍꯜꯂꯁꯤꯅꯦ꯫ ꯑꯗꯨꯗꯤ ꯃꯌꯥꯝ ꯖꯒꯣꯏ ꯁꯥꯕꯤꯌꯨ꯫ ꯒꯖꯗꯟ ꯑꯩꯍꯥꯛꯅ ꯏꯁꯩ ꯊꯥꯖꯔꯦ꯫ Ready, one, two, three. ꯁꯥꯔꯁꯤ ꯂꯥꯌꯦꯡ ꯖꯒꯣꯏ, ꯀꯥꯎꯊꯣꯛꯁꯤ ꯑꯋꯥꯕ꯫ ꯇꯥꯡꯉꯤꯗ ꯃꯤꯑꯣꯏ ꯃꯄꯣꯛ, ꯅꯨꯡꯁꯤꯅ ꯍꯤꯡꯃꯤꯟꯅꯧ꯫ ꯏꯃꯥ ꯏꯄꯥ ꯅꯨꯡꯁꯤꯁꯤ, ꯁꯔꯦꯡ ꯃꯊꯦꯜꯗꯩ ꯍꯥꯎꯕꯅꯤ꯫ ꯏꯀꯨ ꯏꯅꯦꯝ ꯅꯤꯡꯕꯤꯌꯨ, ꯁꯅꯥ ꯂꯨꯄꯥꯅ ꯀꯩꯗꯧꯅꯤ? ꯍꯤꯗꯥꯛꯄꯨ ꯆꯥꯔꯁꯨ, ꯀꯥꯞꯂꯁꯨ, ꯗꯣꯛꯇꯔꯁꯤꯡꯒꯤ ꯄꯥꯎꯇꯥꯛ ꯂꯧꯕꯤꯌꯨ꯫ Thank you. Thank you, ꯃꯌꯥꯝ ꯈꯨꯔꯨꯝꯖꯔꯤ꯫ ꯃꯌꯥꯝ ꯈꯨꯔꯨꯝꯖꯔꯤ꯫ ꯃꯈꯥ ꯇꯥꯔꯛꯄꯗ ꯑꯩꯈꯣꯏꯅ ꯄꯨꯛꯅꯤꯡ ꯋꯥꯈꯜꯒꯤ ꯍꯥꯏꯕꯁꯤꯗꯗꯤ ꯍꯤꯗꯥꯛ ꯉꯥꯛꯇ ꯆꯥꯕ ꯌꯥꯗꯕ, ꯋꯥꯔꯤ ꯁꯥꯟꯅꯕꯒꯤ ꯃꯊꯧ ꯇꯥꯕꯅꯤꯅ ꯇꯣꯜ ꯐ꯭ꯔꯤ ꯅꯝꯕꯔ ꯑꯃꯈꯛꯇꯪ ꯍꯥꯏꯖꯒꯦ꯫ 14416 ꯑꯩꯈꯣꯏꯒꯤ ꯇꯣꯜ ꯐ꯭ꯔꯤ ꯅꯝꯕꯔ꯫ ꯃꯁꯦ ꯑꯗꯣꯝꯒꯤ ꯃꯣꯕꯥꯏꯜꯗ ꯅꯝꯕꯤꯌꯨ, ꯀꯝꯄ꯭ꯌꯨꯇꯔ ꯑꯃꯅ ꯈꯨꯝꯃꯛꯀꯅꯤ꯫ ꯁ꯭ꯇꯦꯠ ꯈꯟꯕꯤꯌꯨ ꯍꯥꯏꯔꯛꯀꯅꯤ, ꯁ꯭ꯇꯦꯠꯀꯤ ꯃꯃꯤꯡ ꯍꯥꯏꯔꯀꯥꯟꯗ ꯅꯝꯕꯔ ꯑꯃ ꯍꯥꯏꯕꯤꯔꯛꯀꯅꯤ꯫ ꯅꯝꯕꯔ ꯑꯗꯨ ꯑꯃꯨꯛ ꯅꯝꯕ ꯀꯥꯟꯗ ꯂꯣꯟ ꯈꯜꯂꯣ ꯍꯥꯏꯔꯛꯀꯅꯤ, ꯂꯣꯟꯗꯣ ꯑꯩꯈꯣꯏꯅ ꯅꯝꯕꯔ ꯑꯃꯅ ꯑꯗꯨꯝ ꯈꯟꯕ ꯌꯥꯏ꯫ ꯍꯥꯏꯔꯤꯕ ꯅꯝꯕꯔꯁꯦ ꯃꯊꯪ ꯃꯊꯪ ꯑꯍꯩꯕ ꯑꯉꯥꯡꯁꯤꯡꯗ ꯇꯧꯔꯒ ꯀꯝꯄ꯭ꯌꯨꯇꯔꯗ ꯅꯝꯕ ꯃꯇꯝꯗ ꯑꯗꯣꯝꯒꯤ ꯑꯩꯈꯣꯏꯅ ꯉꯥꯡꯅꯔꯤꯕ ꯂꯣꯟ ꯑꯁꯦ ꯊꯣꯛꯂꯛꯑꯅꯦꯕ꯫ ꯑꯗꯨꯀꯥꯟꯗ, "ꯍꯜꯂꯣ, ꯀꯔꯤ ꯍꯥꯏꯕꯤꯕꯅꯣ? ꯀꯔꯤ ꯅꯨꯡꯉꯥꯏꯇꯕꯅꯣ? ꯀꯔꯤ ꯇꯥꯛꯄꯤꯒꯗꯕꯅꯣ?" ꯍꯪꯀꯥꯟꯗ, "ꯏꯃꯥ ꯍꯣꯏ ꯔꯤꯂꯤꯐ ꯀꯦꯝꯗ ꯂꯩꯅ ꯂꯩꯅ ꯂꯨꯄꯥ ꯑꯝꯇ ꯇꯤꯡꯗꯅ ꯑꯩꯒꯤ ꯋꯥꯈꯜ ꯄꯨꯛꯅꯤꯡꯒꯤ ꯑꯅꯥꯕ ꯂꯥꯌꯦꯡꯕ ꯌꯥꯔꯦ" ꯍꯥꯏꯕ ꯋꯥꯐꯝꯁꯤꯒ ꯊꯝꯖꯔꯒ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫ Thank you very much. ꯃꯌꯥꯝ ꯄꯨꯝꯅꯃꯛꯄꯨ ꯈꯨꯔꯨꯝꯖꯔꯤ꯫ ꯍꯧꯖꯤꯛꯀꯤ ꯂꯤꯂꯥꯗꯨ ꯅꯨꯡꯉꯥꯏꯕ꯭ꯔꯣ? ꯅꯨꯡꯉꯥꯏ꯫ ꯑꯩꯅ ꯋꯥ ꯑꯣꯏꯅ ꯉꯥꯡꯉꯝꯃꯗꯤ ꯀꯅꯥꯝꯇ ꯇꯥꯅꯤꯡꯉꯝꯃꯣꯏ꯫ ꯑꯗꯨꯅ ꯑꯩꯈꯣꯏꯒꯤ ꯑꯣꯖꯥ ꯔꯟꯖꯤꯠ ꯅꯤꯡꯊꯧꯖꯥ, ꯃꯥꯅ ꯑꯩꯒꯤ ꯈꯟꯖꯔꯤꯕꯁꯤꯡꯗꯣ ꯂꯤꯂꯥ ꯑꯣꯏꯅ ꯄꯨꯊꯣꯛꯇꯅ ꯖꯒꯣꯏ ꯐꯥꯎ ꯌꯥꯎꯅꯀꯣ, ꯑꯗꯣ ꯇꯣꯜꯂ ꯇꯥꯔꯕ ꯍꯥꯏꯒꯗ꯭ꯔꯥ, ꯃꯌꯥꯝꯗꯒꯤ ꯈꯤꯇꯪ ꯈꯦꯠꯅꯕꯁꯤꯡꯁꯤ ꯎꯔꯒ ꯃꯌꯥꯝꯅ ꯍꯟꯊꯅ ꯉꯥꯡꯕꯤꯕ ꯈꯣꯠꯄꯤꯕꯗꯣ ꯀꯌꯥꯝ ꯅꯨꯡꯉꯥꯏꯇꯦ꯫ ꯃꯌꯥꯝꯒꯤ ꯄꯨꯛꯅꯤꯡꯗ ꯉꯥꯏꯍꯥꯛꯇꯪ ꯐꯥꯎꯕꯤꯕ꯭ꯔꯥ? ꯃꯣꯏꯅ ꯂꯤꯂꯥ ꯁꯥꯟꯅꯕꯗ ꯑꯩꯗꯤ ꯀꯞꯄꯨ ꯀꯞꯄꯨꯔꯦ꯫ ꯑꯗꯨꯅ ꯑꯗꯨ ꯃꯌꯥꯝꯗ ꯑꯩꯈꯣꯏꯒꯤ ꯗ꯭ꯔꯃꯥꯇꯥꯏꯖ ꯇꯧꯔꯀꯥꯟꯗ ꯑꯗꯨꯃꯥꯏꯅ ꯇꯧꯕꯤꯔꯣꯏꯁꯤ, ꯃꯈꯣꯏꯁꯨ ꯍꯤꯡꯍꯟꯁꯤ, ꯃꯈꯣꯏꯕꯨꯁꯨ ꯂꯨꯅ ꯇꯧꯕꯤꯁꯤ ꯍꯥꯏꯕ ꯋꯥꯐꯝ ꯑꯃꯒ, ꯑꯗꯒꯤ ꯏꯃꯨꯡ ꯑꯃꯗ ꯀꯅꯥꯒꯨꯝꯕ ꯑꯃꯅ ꯉꯥꯡꯊꯣꯛ ꯁꯛꯇꯣꯔꯛꯄ, ꯇꯧꯊꯣꯔꯛꯄ ꯃꯇꯧꯗ ꯑꯍꯣꯡꯕ, ꯑꯗꯨꯒ ꯃꯌꯥꯝꯗꯒꯤ ꯈꯔ ꯈꯦꯠꯅꯕ ꯎꯔꯒꯗꯤ ꯑꯩꯈꯣꯏꯅ ꯂꯣꯠꯁꯤꯜꯂꯒ ꯊꯝꯃꯣꯏꯁꯤ, ꯑꯗꯨꯒ ꯂꯥꯏ ꯇꯤꯟ ꯑꯣꯛꯅꯕꯅꯤ ꯅꯠꯇ꯭ꯔꯒ ꯃꯤꯅ ꯁꯦꯝꯖꯤꯟꯕꯅꯤ ꯍꯥꯏꯅ ꯈꯟꯕꯁꯨ ꯌꯥꯎꯏ꯫ ꯃꯁꯤ ꯍꯥꯟꯅꯒꯤ ꯊꯥꯏꯅꯒꯤ ꯑꯩꯈꯣꯏꯒꯤ ꯆꯠꯅꯕꯤꯗ ꯂꯩꯔꯝꯕ ꯑꯍꯜ ꯂꯃꯟꯁꯤꯡꯅ ꯍꯥꯏꯅꯔꯝꯕ ꯃꯗꯨ ꯈꯪꯗ꯭ꯔꯤꯉꯩꯒꯤ ꯍꯥꯏꯔꯝꯕꯅꯤ꯫ ꯍꯧꯖꯤꯛꯇꯤ ꯃꯦꯗꯤꯀꯦꯜ ꯁꯥꯏꯟꯁꯅ ꯑꯗꯨ ꯆꯞ ꯆꯥꯅ ꯄꯨꯊꯣꯛꯑꯕꯅꯤ꯫ ꯑꯗꯨ ꯅꯠꯇꯦ, ꯕ꯭ꯔꯦꯟꯗ ꯀꯔꯤꯒꯨꯝꯕ ꯑꯁꯣꯏꯕ ꯑꯍꯣꯡꯕ ꯑꯃ ꯂꯥꯛꯄꯗꯒꯤ ꯂꯥꯛꯄꯅꯤ꯫ ꯋꯥꯔꯤ ꯁꯥꯔꯒ, ꯍꯤꯗꯥꯛ ꯆꯥꯔꯒ, ꯃꯌꯥꯝꯒꯤ ꯋꯥꯔꯤ ꯋꯥꯇꯥꯏ, ꯃꯥꯒꯤ ꯐꯅꯅꯕꯒꯤ ꯋꯥꯔꯤ ꯋꯥꯇꯥꯏ, ꯅꯨꯡꯉꯥꯏꯇꯕ ꯉꯥꯛꯇ ꯈꯟꯕꯗꯨ ꯅꯨꯡꯉꯥꯏꯕꯔꯣꯝꯗ ꯑꯣꯟꯊꯣꯛꯄꯤꯕ ꯉꯝꯃꯕ, ꯑꯋꯥꯕ ꯉꯥꯛꯇ ꯈꯟꯕꯗꯨ ꯅꯨꯡꯉꯥꯏꯕ ꯊꯕꯛ ꯈꯔꯁꯨ ꯑꯩꯈꯣꯏꯅ ꯏꯁꯩ ꯅꯣꯡꯃꯥꯏ, ꯖꯒꯣꯏ, ꯂꯩ ꯊꯥꯕ, ꯍꯨꯏ ꯂꯣꯏꯕ ꯑꯁꯤꯅꯆꯤꯡꯕ ꯃꯌꯥꯝ ꯑꯃ ꯇꯧꯔꯀꯥꯟꯗ ꯐꯍꯟꯕ ꯉꯝꯃꯤ꯫ ꯐꯍꯜꯂꯒ ꯀꯔꯤ ꯀꯥꯟꯅꯩ? ꯏꯃꯨꯡ ꯃꯅꯨꯡ ꯃꯍꯤ ꯂꯥꯡꯗ꯭ꯔꯦ꯫ ꯉꯁꯥꯏ ꯏꯃꯨꯡꯗꯣ ꯌꯥꯝ ꯋꯥꯗ꯭ꯔꯥ? ꯀꯣꯟꯅꯗꯤ ꯌꯥꯝ ꯅꯨꯡꯉꯥꯏꯈ꯭ꯔꯦꯀꯣ꯫ ꯑꯗꯨꯃꯥꯏꯅ ꯅꯨꯡꯉꯥꯏꯍꯟꯕ ꯌꯥꯅꯅꯕꯒꯤꯗꯃꯛꯇ ꯂꯝꯕꯤꯁꯤ ꯃꯇꯦꯡ ꯗꯔꯀꯥꯔ ꯑꯣꯏ꯫ ꯃꯇꯦꯡꯁꯤ ꯀꯅꯥꯗꯒꯤ ꯂꯧꯅꯤ? ꯑꯈꯪ ꯑꯍꯩꯁꯤꯡꯗꯒꯤ ꯂꯧꯅꯤ꯫ ꯃꯁꯤ ꯑꯈꯪ ꯑꯍꯩꯁꯤ ꯂꯧꯕꯗ ꯏꯀꯥꯏꯔꯣꯏꯁꯤ ꯍꯥꯏꯕꯀꯣ, ꯑꯗꯨꯒꯤ ꯃꯦꯁꯦꯖ ꯄꯤꯕ ꯂꯤꯂꯥꯅꯤ꯫ ꯑꯩꯗꯤ ꯑꯍꯥꯟꯕꯅꯤ ꯉꯁꯤ ꯇꯥꯔꯤꯁꯦ꯫ ꯌꯥꯝ ꯅꯨꯡꯉꯥꯏ ꯀꯣ, ꯃꯌꯥꯝꯁꯨ ꯅꯨꯡꯉꯥꯏ ꯍꯥꯏꯅ ꯍꯥꯏꯕꯤꯕꯗꯣ ꯌꯥꯝ ꯅꯨꯡꯉꯥꯏꯖꯩ꯫